ꯃꯔꯨꯑꯣꯏꯕ ꯄꯥꯎ, ꯅꯣꯡ ꯂꯦꯞꯇꯅ ꯆꯨꯕꯗꯒꯤ ꯃꯅꯤꯄꯨꯔꯒꯤ ꯃꯐꯝ ꯀꯌꯥꯗ ꯏꯁꯤꯡ ꯏꯆꯥꯎꯒꯤ ꯑꯋꯥꯕ ꯃꯥꯌꯣꯛꯅꯔꯦ꯫ ꯈꯨꯔꯥꯏ, ꯍꯩꯀ꯭ꯔꯨꯃꯈꯣꯡ ꯑꯃꯗꯤ ꯍꯩꯉꯥꯡꯗ ꯏꯝꯐꯥꯜ ꯇꯨꯔꯦꯜ ꯀꯥꯏꯔꯦ, ꯃꯐꯝ ꯈꯔꯗ ꯏꯁꯤꯡ ꯄꯥꯊꯣꯛꯂꯦ, ꯌꯨꯝ ꯀꯩ ꯀꯌꯥ ꯑꯃꯥꯡ ꯑꯇꯥ ꯊꯣꯛꯂꯦ꯫ ꯅꯨꯡꯀꯥꯎ ꯑꯃꯗꯤ ꯅ꯭ꯌꯨ ꯀꯩꯐꯨꯟꯗꯥꯏ ꯑꯅꯤꯒꯤ ꯃꯔꯛꯇ ꯆꯤꯡ ꯅꯤꯡꯈꯥꯏꯔꯛꯄꯗꯒꯤ ꯏꯝꯐꯥꯜ ꯖꯤꯔꯤ ꯂꯝꯕꯤ ꯐꯥꯎꯅꯗ꯭ꯔꯦ꯫ ꯑꯃꯗꯤ ꯏꯁꯤꯡ ꯏꯆꯥꯎꯒꯤ ꯌꯦꯡꯂꯒ ꯃꯇꯝ ꯈꯔꯒꯤ ꯑꯣꯏꯅ ꯃꯤꯌꯥꯝꯒꯤ ꯈꯣꯡꯖꯪ ꯍꯟꯗꯣꯛꯂꯦ ꯍꯥꯏꯅ ꯀꯣꯀꯣꯃꯤꯅ ꯍꯥꯏꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯅꯣꯡ ꯂꯦꯞꯇꯅ ꯆꯨꯕꯗꯒꯤ ꯃꯅꯤꯄꯨꯔꯒꯤ ꯆꯤꯡ ꯑꯃꯗꯤ ꯇꯝꯄꯥꯛꯀꯤ ꯃꯐꯝ ꯀꯌꯥꯗ ꯏꯁꯤꯡ ꯏꯆꯥꯎꯒꯤ ꯑꯋꯥꯕ ꯃꯥꯌꯣꯛꯅꯔꯦ꯫ ꯏꯝꯐꯥꯜꯒꯤ ꯇꯣꯉꯥꯟ ꯇꯣꯉꯥꯟꯕ ꯃꯐꯝꯁꯤꯡꯗ ꯉꯁꯤ ꯅꯧꯅ ꯏꯁꯤꯡ ꯏꯆꯥꯎꯒꯤ ꯑꯋꯥꯕ ꯃꯥꯌꯣꯛꯅꯔꯤ꯫ ꯍꯤꯔꯝꯁꯤꯗ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯄꯨꯔꯩꯔꯣꯝꯕ ꯈꯣꯡꯅꯥꯡꯈꯣꯡꯗꯅꯤ꯫ ꯍꯧꯈꯤꯕ ꯅꯨꯃꯤꯠ ꯈꯔꯅꯤ ꯑꯁꯤꯗ ꯂꯦꯞꯇꯅ ꯅꯣꯡ ꯆꯤꯡ ꯆꯨꯔꯛꯄꯅ ꯏꯝꯐꯥꯜꯗ ꯂꯩꯔꯤꯕ ꯇꯨꯔꯦꯜ ꯑꯅꯝꯕꯅ ꯏꯁꯤꯡ ꯏꯃꯥꯏ ꯆꯣꯟꯅ ꯆꯦꯟꯕ ꯍꯧꯅꯔꯛꯈꯤ꯫ ꯆꯦꯛꯀꯣꯟꯗ ꯂꯩꯕ ꯕ꯭ꯔꯥꯏꯇꯔ ꯑꯦꯀꯥꯗꯃꯤꯒꯤ ꯃꯄꯥꯗ ꯏꯝꯐꯥꯜ ꯇꯨꯔꯦꯜ ꯑꯁꯤ ꯀꯥꯏꯔꯛꯄꯅ ꯃꯔꯝ ꯑꯣꯏꯔꯒ ꯁꯟꯖꯦꯟꯊꯣꯡꯗ ꯂꯩꯕ VIP colony, ꯄꯨꯔꯩꯔꯣꯝꯕ ꯈꯣꯡꯅꯥꯡꯈꯣꯡ, ꯑꯟꯗ꯭ꯔꯣ ꯄꯥꯔꯀꯤꯡ, ꯆꯦꯛꯀꯣꯟꯅꯆꯤꯡꯕ ꯃꯐꯝ ꯑꯁꯤꯗ ꯏꯁꯤꯡ ꯊꯨꯝꯖꯤꯟꯈꯤꯕꯗꯒꯤ ꯑꯋꯥꯕ ꯀꯌꯥ ꯃꯥꯌꯣꯛꯅꯔꯤꯕꯒꯤ ꯁꯛꯇꯝ ꯑꯗꯨꯅꯤ ꯃꯤꯌꯥꯝꯅ ꯎꯕꯤꯔꯤꯕꯁꯤ꯫ ꯍꯥꯏꯔꯤꯕ ꯏꯆꯥꯎ ꯑꯁꯤꯅ ꯃꯔꯝ ꯑꯣꯏꯔꯒ ꯂꯝꯕꯤ ꯑꯁꯤ ꯐꯥꯎꯗꯨꯅ ꯆꯠꯂꯤꯕ ꯊꯕꯛ ꯏꯪꯈꯥꯡ ꯆꯠꯂꯤꯕ ꯃꯤꯑꯣꯏꯁꯤꯡ, ꯃꯔꯨꯑꯣꯏꯅ ꯃꯍꯩꯔꯣꯏꯁꯤꯡꯗ ꯀꯌꯥꯝ ꯑꯋꯥꯕ ꯊꯦꯡꯅꯩ ꯍꯥꯏꯕꯗꯨ ꯃꯤꯌꯥꯝ ꯄꯨꯝꯅꯃꯛꯇꯪ ꯇꯥꯃꯤꯟꯅꯁꯤ꯫ ꯉꯁꯤꯁꯦ ꯑꯩꯈꯣꯏ MUꯒꯤ ꯑꯦꯛꯖꯥꯝ ꯊꯥꯕ ꯑꯃ ꯆꯠꯄꯅꯦꯕ꯫ ꯑꯗꯨ ꯃꯅꯤꯄꯨꯔꯒꯤ ꯅꯣꯡꯁꯤꯅ ꯐꯤꯕꯝ ꯑꯣꯏꯔꯒ ꯀꯣꯅꯨꯡ ꯃꯃꯥꯡꯁꯤꯗ ꯆꯠꯄ ꯌꯥꯗꯅ ꯂꯩꯔꯦ꯫ ꯅꯍꯥꯟꯗꯒꯤ ꯑꯗꯨꯝ ꯌꯩꯊꯣꯔꯒ ꯂꯥꯛꯄꯅꯦ ꯑꯦꯛꯖꯥꯝꯁꯦ꯫ ꯑꯗꯨ ꯉꯁꯤꯁꯨ ꯑꯃꯨꯛ ꯅꯣꯡꯁꯤꯅ ꯆꯠꯄ ꯌꯥꯗ꯭ꯔꯦ꯫ ꯑꯩꯈꯣꯏꯁꯦ ꯑꯦꯛꯖꯥꯝ ꯊꯥꯕꯁꯦ ꯐꯪꯒꯗ꯭ꯔꯥ ꯐꯪꯉꯣꯏꯗ꯭ꯔꯥ ꯑꯩꯈꯣꯏ ꯏꯁꯥꯗ ꯈꯪꯗ꯭ꯔꯦ꯫ ꯁ꯭ꯀꯨꯜꯁꯦꯀꯣ ꯀꯥꯒꯦ ꯂꯥꯛꯄꯅꯦꯕ, ꯑꯁꯥꯏꯗ ꯊꯨꯝꯃꯝꯃꯦꯕ꯫ ꯑꯗꯨꯗ ꯈꯔ ꯃꯑꯣꯡ ꯌꯦꯡꯒꯦ ꯂꯥꯛꯄ ꯁ꯭ꯋꯥꯏꯗ ꯑꯝꯇ ꯌꯥꯔꯝꯗ꯭ꯔꯕ꯫ ꯏꯆꯥꯎ ꯑꯁꯤꯅ ꯃꯔꯝ ꯑꯣꯏꯔꯒ ꯌꯨꯝ ꯊꯨꯝꯖꯤꯟꯈꯤꯕꯁꯤꯡ ꯑꯗꯨꯗꯒꯤ ꯊꯣꯛꯄ ꯅꯪꯍꯧꯗꯕ ꯑꯃꯗꯤ ꯊꯣꯛꯄ ꯉꯝꯗꯕ ꯃꯤꯑꯣꯏꯁꯤꯡ, ꯂꯣꯏꯅꯅ ꯄꯣꯠ ꯆꯩ ꯄꯨꯊꯣꯛꯄꯒꯤ ꯊꯕꯛ ꯃꯔꯤ ꯂꯩꯅꯕ ꯗꯤꯄꯥꯔꯠꯃꯦꯟꯠꯁꯤꯡꯅ ꯀꯟꯅ ꯍꯣꯠꯅꯔꯤ꯫ ꯑꯩꯈꯣꯏꯒꯤ ꯀꯔꯤꯗ ꯆꯦꯛꯀꯣꯟꯁꯤꯗ ꯏꯁꯤꯡ ꯑꯩꯈꯣꯏꯒꯤ ꯄꯥꯁꯤꯜꯂꯛꯑꯦ ꯍꯥꯏꯕꯗꯒꯤ ꯑꯩꯈꯣꯏꯒꯤ ꯏꯆꯤꯜ ꯏꯅꯥꯎ ꯃꯈꯩꯒꯤ ꯑꯩꯈꯣꯏꯒꯤ ꯃꯇꯦꯡ ꯈꯔ ꯇ ꯑꯣꯏꯔꯁꯨ ꯄꯥꯡꯒꯦꯅ ꯑꯩꯈꯣꯏ ꯂꯥꯛꯄꯅꯤ꯫ ꯑꯗꯨ ꯃꯐꯝ ꯑꯁꯤ ꯍꯧꯖꯤꯛ ꯍꯧꯖꯤꯛ ꯂꯩꯔꯤꯕ ꯃꯐꯝ ꯑꯁꯤ ꯀꯣꯅꯨꯡ ꯃꯃꯥꯡꯗꯅꯤ꯫ ꯑꯩꯈꯣꯏꯒꯤ ꯃꯐꯝ ꯑꯁꯤꯗꯒꯤ ꯏꯁꯤꯡꯁꯤ ꯑꯩꯈꯣꯏꯒꯤ ꯈꯔ ꯀꯟꯅ ꯆꯦꯟꯕꯗꯒꯤ ꯒꯥꯔꯤ ꯑꯁꯤ ꯃꯐꯝ ꯑꯁꯤꯗ ꯈꯥꯝꯃꯝꯃꯒ ꯑꯩꯈꯣꯏ ꯃꯐꯝꯗ ꯆꯪꯒꯦꯅ, ꯏꯁꯤꯡ ꯄꯥꯁꯤꯜꯂꯛꯏꯕ ꯃꯐꯝ ꯑꯗꯨ ꯆꯪꯒꯦꯅ ꯍꯧꯖꯤꯛ ꯑꯩꯈꯣꯏ ꯂꯥꯛꯄꯅꯤ꯫ ꯑꯗꯨꯒ ꯃꯇꯦꯡ ꯈꯔ, ꯃꯌꯥꯝꯒꯤ ꯃꯇꯦꯡ ꯈꯔ ꯇꯧꯒꯦꯅ, ꯑꯩꯈꯣꯏꯒꯤ ꯀꯩꯒꯨꯝꯕ ꯑꯉꯝꯕ ꯃꯇꯦꯡ ꯈꯔ ꯇꯧꯒꯦ, ꯄꯣꯠ ꯍꯣꯟꯗꯣꯛ ꯍꯣꯟꯖꯤꯟ ꯑꯃꯕꯨ ꯑꯣꯏꯔꯦ, ꯑꯃꯕꯨ ꯑꯣꯏꯔꯦ, ꯃꯇꯦꯡ ꯈꯔ ꯇꯧꯒꯦꯅ ꯂꯥꯛꯄꯅꯤ ꯃꯐꯝ ꯑꯁꯤꯗ꯫ ꯅꯣꯡ ꯑꯁꯤ ꯃꯈꯥ ꯇꯥꯅ ꯅꯣꯡ ꯅꯤꯅꯤ ꯂꯦꯞꯇꯅ ꯆꯨꯊꯕ ꯇꯥꯔꯒꯗꯤ, ꯃꯃꯥꯡ ꯆꯍꯤ 2024ꯗ ꯊꯣꯛꯈꯤꯕ ꯏꯆꯥꯎ ꯑꯗꯨꯗ ꯃꯥꯌꯣꯛꯅꯈꯤꯕ ꯑꯋꯥꯕ ꯑꯗꯨꯗꯒꯤ ꯍꯦꯟꯅ ꯍꯟꯗꯛ ꯆꯍꯤꯅ ꯃꯥꯌꯣꯛꯅꯒꯗ꯭ꯔꯥ ꯍꯥꯏꯕꯒꯤ ꯃꯌꯥꯝꯅ ꯃꯤꯄꯥꯏꯅꯔꯤ꯫ ISTV ꯄꯥꯎꯒꯤꯗꯃꯛꯇ ꯚꯤꯗꯤꯑꯣ ꯖꯔꯅꯦꯂꯤꯁ ꯁꯒꯣꯜꯁꯦꯝ ꯁꯟꯖꯣꯏꯒ ꯂꯣꯏꯅꯅ ꯄꯥꯎꯗꯝꯖꯔꯤꯕ ꯀꯔꯅꯖꯤꯠ, ꯄꯣꯔꯩꯔꯣꯝꯕ ꯈꯣꯡꯅꯥꯡꯈꯣꯡ, ꯏꯝꯐꯥꯜ ꯏꯁ꯫ ꯈꯨꯔꯥꯏ ꯍꯩꯀ꯭ꯔꯨꯃꯈꯣꯡ ꯑꯃꯗꯤ ꯍꯩꯉꯥꯡꯒꯤ ꯃꯐꯝ ꯑꯅꯤꯗ ꯏꯝꯐꯥꯜ ꯇꯨꯔꯦꯜ ꯀꯥꯏꯈ꯭ꯔꯦ꯫ ꯃꯐꯝ ꯀꯌꯥꯗ ꯏꯁꯤꯡ ꯄꯥꯊꯗꯨꯅ ꯌꯨꯝ ꯀꯩ ꯀꯌꯥꯁꯨ ꯑꯃꯥꯡ ꯑꯇꯥ ꯊꯣꯛꯂꯦ, ꯀꯌꯥ ꯑꯃꯅ ꯊꯨꯝꯖꯤꯟꯈ꯭ꯔꯦ꯫ ꯈꯨꯔꯥꯏ ꯍꯩꯀ꯭ꯔꯨꯃꯈꯣꯡꯗ ꯇꯨꯔꯦꯜ ꯇꯣꯔꯕꯥꯟ ꯀꯥꯏꯕ ꯑꯗꯨ ꯉꯁꯤ ꯑꯌꯨꯛ ꯄꯨꯡ 10:30ꯔꯣꯝ ꯇꯥꯕꯗ ꯇꯨꯔꯦꯜꯒꯤ ꯃꯃꯥꯡ ꯊꯪꯕ ꯋꯥꯇꯔ ꯁꯄ꯭ꯂꯥꯏ ꯂꯩꯔꯤꯕ ꯑꯗꯨꯒꯤ ꯃꯅꯥꯛꯇ ꯊꯣꯛꯈꯤꯕꯅꯤ꯫ ꯊꯧꯗꯣꯛ ꯑꯗꯨꯗ ꯃꯃꯥ ꯃꯆꯥ ꯑꯅꯤ ꯏꯁꯤꯡꯅ ꯆꯦꯟꯊꯈ꯭ꯔꯦ ꯍꯥꯏꯅ ꯃꯤꯌꯥꯝꯅ ꯍꯥꯏꯅꯔꯛꯄꯗꯒꯤ ꯑꯔꯥꯝꯕꯥꯏ ꯌꯨꯅꯤꯠ 10 ꯑꯃꯗꯤ ꯌꯨꯅꯤꯠ 17ꯅ ꯃꯃꯥ ꯃꯆꯥ ꯑꯅꯤ ꯑꯗꯨ ꯏꯁꯤꯡ ꯊꯨꯝꯖꯤꯜꯂꯕ ꯌꯨꯝ ꯑꯃꯒꯤ ꯃꯊꯛ ꯊꯪꯕ ꯁꯔꯨꯛꯇ ꯂꯩꯔꯝꯕꯗꯒꯤ ꯀꯟꯕ ꯉꯝꯈ꯭ꯔꯦ ꯍꯥꯏꯔꯤ꯫ ꯍꯥꯟꯅ ꯄꯨꯊꯣꯛꯀꯅꯤ ꯑꯗꯣ ꯈꯤꯇꯪ ꯈꯪꯗꯕꯅꯤꯅ ꯂꯩꯀꯥꯏꯒꯤ ꯃꯌꯥꯝꯅ ꯍꯧꯖꯤꯛ ꯂꯥꯛꯏꯕ ꯕꯣꯠꯁꯤꯡꯁꯤꯗ ꯔꯦꯁꯀ꯭ꯌꯨ ꯇꯧꯕ ꯂꯥꯛꯏꯕꯁꯤꯗ ꯍꯩꯉꯥꯡ ꯃꯌꯥꯏ ꯂꯩꯀꯥꯏ ꯃꯄꯥꯗꯁꯨ ꯏꯝꯐꯥꯜ ꯇꯨꯔꯦꯜꯒꯤ ꯂꯧꯅꯝꯕꯥꯜ ꯐꯨꯠ 100ꯔꯣꯝ ꯍꯦꯟꯅ ꯀꯥꯏꯕꯗꯒꯤ ꯌꯨꯝ ꯀꯌꯥ ꯏꯁꯤꯡ ꯊꯨꯝꯖꯤꯟꯈ꯭ꯔꯦ꯫ ꯁꯥꯐꯒꯗꯕ ꯃꯐꯝꯁꯤꯡꯗ ꯂꯩꯅꯈ꯭ꯔꯦ꯫ ꯍꯤꯔꯝꯁꯤꯗ ꯑꯩꯈꯣꯏꯒꯤ ꯄꯥꯎꯃꯤꯗꯒꯤ ꯄꯥꯎꯗꯝ ꯑꯃ꯫ ꯑꯩꯈꯣꯏꯅ ꯍꯧꯖꯤꯛ ꯂꯩꯔꯤꯕ ꯃꯐꯝ ꯑꯁꯤ ꯍꯩꯉꯥꯡ ꯃꯌꯥꯏ ꯂꯩꯀꯥꯏꯒꯤ ꯂꯥꯏ ꯍꯔꯥꯎꯕꯝꯒꯤ ꯇꯨꯔꯦꯜ ꯃꯄꯥꯟꯗꯅꯤ꯫ ꯃꯐꯝ ꯑꯁꯤꯒꯤ ꯑꯩꯈꯣꯏꯒꯤ ꯅꯥꯀꯟꯗ ꯐꯨꯠ 100 ꯍꯦꯟꯅ ꯉꯁꯤ ꯑꯉꯟꯕꯗ ꯇꯨꯔꯦꯜꯒꯤ ꯇꯣꯔꯕꯥꯟ ꯀꯥꯏꯕꯗꯒꯤ ꯏꯁꯤꯡ ꯄꯥꯊꯔꯛꯇꯨꯅ ꯇꯨꯔꯦꯜꯒꯤ ꯃꯃꯥꯡ ꯊꯪꯕꯗ ꯁꯔꯨꯛꯇ ꯂꯩꯔꯤꯕ ꯑꯩꯈꯣꯏꯒꯤ ꯈꯨꯟꯁꯤꯡ ꯏꯁꯤꯡꯅ ꯊꯨꯝꯖꯤꯟꯈꯤꯕꯒꯤ ꯐꯤꯕꯝꯅꯤ꯫ ꯃꯃꯥꯡꯗ ꯑꯩꯈꯣꯏꯒꯤ ꯍꯥꯏꯔꯤꯕ ꯃꯐꯝꯁꯤ ꯑꯩꯈꯣꯏꯒꯤ ꯍꯩꯉꯥꯡ ꯂꯥꯏ ꯍꯔꯥꯎꯐꯝꯒꯤ ꯑꯩꯈꯣꯏꯒꯤ ꯃꯊꯛꯁꯤꯗ ꯑꯗꯨꯝ ꯆꯠꯊꯣꯛ ꯆꯠꯁꯤꯟ ꯇꯧꯔꯒ ꯔꯤꯡꯕꯟ ꯑꯃ, ꯔꯤꯡꯕꯟ ꯃꯊꯛꯁꯤꯗ ꯅꯥꯀꯟꯁꯤꯗ ꯂꯦꯇꯔꯤꯟ ꯋꯥꯜ ꯂꯩꯔꯝꯃꯤ꯫ ꯂꯦꯇꯔꯤꯟ ꯋꯥꯜꯗꯣ ꯑꯩꯈꯣꯏꯒꯤ ꯃꯃꯥꯡꯒꯤ ꯏꯁꯤꯡ ꯏꯆꯥꯎꯒꯤ ꯑꯗꯨꯗꯩꯗꯒꯤ ꯑꯃꯨꯛ ꯅꯝꯊꯈ꯭ꯔꯦ꯫ ꯅꯧꯅ ꯑꯃꯨꯛ ꯆꯜꯂ ꯃꯇꯨꯡꯗꯨꯗ ꯍꯟꯗꯛ ꯑꯃꯨꯛ ꯅꯝꯊꯔꯒ ꯑꯃꯨꯛ ꯀꯥꯏꯕꯅꯤ꯫ ꯑꯩꯈꯣꯏꯒꯤ ꯍꯥꯏꯔꯤꯕ ꯃꯐꯝꯁꯤꯗ ꯑꯩꯈꯣꯏ MI ꯗꯤꯄꯥꯔꯠꯃꯦꯟꯠꯀꯤ ꯋꯥꯇꯔ ꯔꯤꯖꯥꯔꯚꯔꯁꯨ ꯂꯩꯔꯤ꯫ ꯋꯥꯇꯔ ꯔꯤꯖꯥꯔꯚꯔꯁꯦ ꯑꯩꯈꯣꯏꯒꯤ ꯅꯝꯊꯈ꯭ꯔꯦ꯫ ꯑꯗꯨꯒ ꯆꯍꯤ ꯈꯨꯗꯤꯡꯒꯤ ꯑꯗꯨꯝ ꯍꯥꯏꯔꯤꯕ ꯃꯐꯝꯁꯤꯗ ꯑꯗꯨꯝ ꯇꯧ ꯂꯩꯔꯦ ꯏꯁꯤꯡ ꯏꯆꯥꯎꯁꯦ꯫ ꯑꯗꯣ ꯃꯔꯤ ꯂꯩꯅꯕꯁꯤꯡꯅ ꯈꯔ ꯐꯖꯅ ꯀ꯭ꯋꯥꯂꯤꯇꯤ ꯃꯦꯟꯇꯦꯟ ꯇꯧꯅ ꯐꯖꯅ ꯁꯦꯝꯕꯤꯌꯨ ꯍꯥꯏꯅ ꯅꯤꯡꯁꯤꯡꯖꯔꯤ꯫ ꯏꯁꯤꯡꯁꯤꯅ ꯑꯩꯈꯣꯏꯒꯤ ꯇꯨꯔꯦꯟ ꯇꯣꯔꯕꯥꯟ ꯀꯥꯏꯕꯗꯒꯤ ꯁꯣꯛꯍꯜꯂꯤꯕ ꯑꯩꯈꯣꯏꯒꯤ ꯃꯃꯥꯡ ꯊꯪꯕ ꯁꯔꯨꯛꯁꯦ ꯃꯐꯝ ꯖꯒꯥꯁꯦ ꯀꯗꯥꯏ ꯀꯗꯥꯏꯗꯅꯣ, ꯑꯗꯨꯒ ꯃꯁꯤꯅ ꯀꯗꯥꯏꯐꯥꯎ ꯁꯣꯛꯍꯜꯂꯒꯦ, ꯈꯤꯇ ꯍꯥꯏꯕꯤꯌꯨ꯫ ꯑꯩꯈꯣꯏ ꯁꯤꯒꯤ ꯖꯒꯥꯁꯦ ꯍꯩꯉꯥꯡ ꯃꯌꯥꯏ ꯂꯩꯀꯥꯏ ꯊꯣꯛꯆꯣꯝ ꯂꯩꯔꯛ ꯀꯧꯋꯦ꯫ ꯁꯤꯒꯤ ꯃꯃꯥꯡ ꯊꯪꯕ ꯇꯣꯔꯕꯥꯟꯁꯤꯗꯒꯤꯅꯤ ꯀꯥꯏꯔꯛꯏꯁꯦ꯫ ꯁꯤ ꯀꯥꯏꯔꯤꯁꯦ ꯉꯔꯥꯡꯒꯤ ꯑꯊꯦꯡꯕ ꯄꯨꯡ 11 ꯇꯥꯕ ꯑꯗꯥꯏꯗꯒꯤ ꯂꯩꯀꯥꯏ ꯃꯌꯥꯝꯒꯤ ꯀꯩꯅꯣ, ꯏꯆꯤꯟ ꯏꯅꯥꯎ ꯃꯌꯥꯝ ꯊꯣꯛꯂꯀꯥꯟꯗ ꯑꯩꯈꯣꯏ ꯕꯣꯔꯥꯗ ꯍꯥꯜꯂꯒ ꯂꯩꯕꯥꯛꯁꯤꯡꯁꯦ ꯊꯤꯡꯕ ꯍꯧꯋꯦ꯫ ꯂꯩꯕꯥꯛꯁꯤꯡꯁꯦ ꯊꯤꯡꯕ ꯍꯧꯕꯗꯒꯤ ꯁꯨꯝ ꯏꯁꯤꯡꯒꯤ ꯏꯃꯥꯏꯁꯦ ꯁꯨꯝ ꯋꯥꯡꯈꯠꯂꯦ, ꯁꯨꯝ ꯋꯥꯡꯈꯠꯂꯦ꯫ ꯑꯗꯨꯗꯒꯤ ꯑꯩꯈꯣꯏ ꯂꯩꯀꯥꯏꯁꯤꯒꯤ ꯂꯩꯕ ꯏꯅꯥꯎꯁꯤꯡ ꯒꯥꯔꯤ ꯀꯟꯇꯦꯛ ꯇꯧꯗ ꯈꯣꯠꯇꯅ, ꯑꯗꯩ ꯂꯩꯀꯥꯏꯁꯤꯗ ꯂꯩꯕ ꯒꯥꯔꯤ ꯃꯌꯥꯝꯅ ꯁꯞꯄꯣꯔꯠ ꯇꯧꯔꯀꯥꯟꯗ ꯑꯩꯈꯣꯏ ꯄꯨꯡ 1 ꯇꯥꯕꯗꯒꯤ ꯂꯩꯕꯥꯛꯁꯦ ꯃꯔꯤ ꯃꯔꯤ ꯊꯣꯟꯕ ꯍꯧꯕꯅꯦ꯫ ꯐꯅ ꯌꯥꯝꯅ ꯊꯣꯜꯂꯒꯁꯨ ꯏꯁꯤꯡꯒꯤ ꯏꯃꯥꯏꯁꯤꯅ ꯁꯨꯝ ꯂꯦꯞꯇꯅ ꯋꯥꯡꯈꯠꯂꯛꯄ, ꯃꯇꯝ ꯆꯥꯅ ꯂꯩꯕꯥꯛꯁꯦ ꯊꯣꯜꯍꯧꯗꯕꯅ ꯃꯔꯝ ꯑꯣꯏꯔꯀꯥꯟꯗ ꯑꯩꯈꯣꯏ ꯉꯁꯤꯒꯤ ꯏꯁꯤꯡꯁꯦ ꯀꯥꯏꯔꯕꯅꯦ꯫ ꯇꯧꯕꯇꯕꯨ ꯁꯤ ꯃꯇꯝ ꯆꯥꯅ ꯊꯕꯛꯁꯦ ꯁꯨꯔꯝꯃꯕ, ꯍꯧꯖꯤꯛ ꯆꯠꯂꯤꯕ ꯂꯦꯇ꯭ꯔꯤꯟ ꯋꯥꯜꯁꯦ ꯂꯦꯂꯥ ꯂꯦꯂꯥ ꯆꯟꯕꯒꯤ ꯃꯍꯨꯠꯇ ꯖꯣꯔꯣ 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 ꯀꯟꯅ ꯀꯩꯅꯣ ꯋꯥꯜ ꯐꯨꯇꯤꯡꯅ ꯁꯨꯔꯝ ꯇꯥꯔꯗꯤ, ꯅꯠꯇ꯭ꯔꯒ ꯂꯩꯕꯥꯛꯁꯦ ꯃꯇꯝ ꯆꯥꯅ ꯊꯣꯜꯂꯝ ꯇꯥꯔꯗꯤ, ꯑꯩꯈꯣꯏ ꯉꯁꯤꯒꯤ ꯏꯁꯤꯡ ꯏꯆꯥꯎꯅ ꯂꯩꯀꯥꯏꯁꯤꯗ ꯃꯥꯡꯍꯜꯂꯤꯕ, ꯋꯥꯍꯜꯂꯤꯕ ꯃꯌꯥꯝꯁꯦ ꯁꯤ ꯊꯣꯛꯑꯝꯃꯣꯏ꯫ ꯍꯧꯖꯤꯛ ꯎꯕꯤꯔꯤꯕ ꯁꯛꯇꯝ ꯑꯁꯤ ꯇꯨꯔꯦꯟ ꯇꯣꯔꯕꯥꯟ ꯀꯥꯏꯔꯕ ꯃꯇꯨꯡꯗ ꯆꯦꯟꯊꯔꯛꯄ ꯏꯁꯤꯡꯅ ꯌꯨꯝꯂꯛꯇ ꯆꯪꯁꯤꯜꯂꯛꯄꯒꯤ ꯁꯛꯇꯝꯅꯤ꯫ ꯍꯥꯏꯔꯤꯕ ꯃꯐꯝ ꯑꯁꯤ ꯏꯁꯤꯡꯒꯤ ꯁꯥꯐꯨꯅ ꯀꯟꯕꯅ ꯃꯔꯝ ꯑꯣꯏꯔꯒ ꯑꯩꯈꯣꯏ ꯆꯪꯁꯤꯟꯕ ꯉꯝꯗꯦ꯫ ꯏꯁꯤꯡ ꯊꯨꯝꯖꯤꯟꯈꯤꯕꯅ ꯃꯔꯝ ꯑꯣꯏꯔꯒ ꯈꯨꯟꯖꯥ ꯀꯌꯥ, ꯃꯤꯑꯣꯏ ꯀꯌꯥꯗꯤ ꯃꯐꯝ ꯑꯁꯤ ꯊꯥꯗꯣꯛꯇꯨꯅ ꯑꯩꯈꯣꯏꯒꯤ ꯂꯩꯀꯥꯏꯒꯤ ꯀꯝꯃꯨꯅꯤꯇꯤ ꯍꯣꯜ ꯁꯥꯐꯒꯗꯕ ꯃꯐꯝꯗ ꯑꯩꯈꯣꯏꯒꯤ ꯔꯤꯂꯤꯐ ꯀꯦꯝꯞ ꯑꯣꯏꯅ ꯆꯠꯈꯤꯕ ꯂꯩꯅꯔꯦ꯫ ꯏꯁꯤꯡ ꯑꯁꯤ ꯑꯩꯈꯣꯏꯒꯤ ꯃꯔꯤ ꯂꯩꯅꯕ ꯂꯩꯉꯥꯛꯀꯤ ꯑꯣꯐꯤꯁꯤꯌꯦꯜꯁꯤꯡꯅ ꯃꯇꯝ ꯆꯥꯅ ꯊꯤꯡꯍꯧꯗꯕ ꯇꯥꯔꯒꯗꯤ ꯇꯨꯔꯦꯟ ꯇꯣꯔꯕꯥꯟꯒꯤ ꯃꯃꯥꯡ ꯊꯪꯕꯗ ꯇꯥꯔꯤꯕ ꯈꯨꯟꯁꯤꯡ ꯑꯁꯨꯛꯀꯤ ꯃꯇꯤꯛ ꯑꯋꯥꯕ ꯑꯣꯏꯒꯅꯤ ꯍꯥꯏꯕꯁꯤ ꯑꯩꯈꯣꯏꯒꯤ ꯎꯔꯤꯕ ꯁꯛꯇꯝ ꯑꯁꯤꯅ ꯑꯗꯨꯝ ꯇꯥꯛꯄ ꯉꯝꯃꯤ꯫ ISTV ꯄꯥꯎꯒꯤꯗꯃꯛ ꯖꯤ ꯒꯒꯟ ꯁꯔꯃꯒ ꯂꯣꯏꯅꯅ ꯄꯥꯎꯗꯝꯖꯔꯤꯕ ꯈ꯭ꯋꯥꯏꯔꯥꯛꯄꯝ ꯅꯥꯎꯕ, ISTV news, ꯍꯩꯉꯥꯡ ꯃꯃꯥꯡ ꯂꯩꯀꯥꯏ꯫ ꯍꯩꯉꯥꯡ ꯀꯦꯟꯗ꯭ꯔꯒꯤ ꯀꯣꯟꯊꯥ ꯑꯍꯜꯂꯨꯞ ꯃꯈꯥ ꯂꯩꯀꯥꯏ ꯁꯈꯤ ꯂꯝꯄꯥꯛ ꯍꯥꯏꯅ ꯈꯪꯅꯕ ꯃꯐꯝꯗꯁꯨ ꯏꯝꯐꯥꯜ ꯇꯨꯔꯦꯜꯒꯤ ꯇꯣꯔꯕꯥꯟ ꯀꯥꯏꯕꯗꯒꯤ ꯃꯐꯝ ꯑꯗꯨꯗ ꯂꯩꯕ ꯌꯨꯝꯁꯤꯡ ꯏꯁꯤꯡꯅ ꯊꯨꯝꯖꯤꯟꯈ꯭ꯔꯦ꯫ ꯇꯣꯀꯤꯌꯣ ꯑꯣꯂꯦꯝꯄꯤꯌꯟ ꯕ꯭ꯔꯣꯟꯖ ꯃꯦꯗꯂꯤꯁ ꯁꯪꯂꯥꯛꯄꯝ ꯅꯤꯂꯀꯥꯟꯇ ꯁꯔꯃꯒꯤ ꯌꯨꯝꯒꯤ ꯁꯨꯃꯥꯡ ꯏꯁꯤꯡꯅ ꯊꯨꯝꯖꯤꯟꯈ꯭ꯔꯦ꯫ ꯍꯧꯖꯤꯛ ꯍꯧꯖꯤꯛꯁꯨ ꯂꯦꯞꯇꯅ ꯆꯦꯟꯊꯔꯛꯄ ꯏꯁꯤꯡꯒꯤ ꯈꯣꯡꯖꯦꯜ ꯌꯥꯡꯕꯅ ꯍꯦꯟꯅ ꯐꯤꯕꯝ ꯂꯨꯔꯛꯄ ꯌꯥꯅ ꯂꯩꯔꯤ ꯍꯥꯏꯔꯤ꯫ ꯈꯨꯔꯥꯏ ꯍꯩꯀ꯭ꯔꯨ ꯃꯈꯣꯡ ꯃꯄꯥꯗ ꯇꯨꯔꯦꯜ ꯇꯣꯔꯕꯥꯟ ꯀꯥꯏꯕ ꯑꯗꯨ ꯊꯤꯡꯅꯅꯕ ꯈꯨꯔꯥꯏ ACꯒꯤ MLA ꯁꯨꯁꯤꯟꯗ꯭ꯔꯣ ꯂꯥꯛꯇꯨꯅ ꯌꯦꯡꯁꯤꯟꯈ꯭ꯔꯦ꯫ ꯇꯨꯔꯦꯜ ꯇꯣꯔꯕꯥꯟ ꯊꯤꯡꯅꯅꯕ ꯍꯣꯠꯅꯕꯗ ꯏꯁꯤꯡ ꯆꯥꯎꯕ ꯌꯦꯡꯕ ꯂꯥꯛꯄ ꯃꯤꯒꯤ ꯃꯁꯤꯡ ꯌꯥꯝꯃꯟꯕꯅ ꯃꯇꯝ ꯆꯥꯅ ꯊꯕꯛ ꯄꯥꯏꯈꯠꯄ ꯉꯝꯗ꯭ꯔꯦ꯫ ꯃꯤꯌꯥꯝꯅ ꯏꯁꯤꯡ ꯏꯆꯥꯎ ꯌꯦꯡꯕ ꯆꯠꯄꯤꯒꯅꯨ, ꯃꯁꯤꯒꯤ ꯃꯔꯤ ꯂꯩꯅꯕꯁꯤꯡꯅ ꯑꯋꯥ ꯑꯅꯥ ꯇꯥꯔꯕꯁꯤꯡꯗ ꯃꯇꯦꯡ ꯄꯥꯡꯅꯕ ꯍꯣꯠꯅꯕꯗ ꯆꯥꯎꯅ ꯈꯨꯗꯣꯡꯆꯥꯗꯕ ꯃꯥꯌꯣꯛꯅꯔꯦ ꯍꯥꯏꯈꯤ꯫ ꯍꯧꯖꯤꯛ ꯍꯧꯖꯤꯛꯀꯤ ꯑꯣꯏꯅ ꯏꯃꯤꯗꯤꯌꯦꯠꯂꯤ ꯃꯁꯤꯒꯤ ꯖꯒꯥꯁꯦ ꯄ꯭ꯂꯛ ꯇꯧꯗ ꯌꯥꯗꯕꯅꯤꯅ ꯑꯩꯈꯣꯏ ꯆꯤꯡꯃꯩꯔꯣꯡꯒꯤ ꯆꯩꯔꯥꯎꯆꯤꯡꯗꯒꯤ ꯍꯥꯏꯇꯥꯔꯦ, ꯑꯗꯨꯗꯒꯤ ꯑꯣꯏꯅ ꯂꯧꯒꯅꯤ꯫ ꯃꯔꯝꯗꯤ ꯀꯩꯒꯤꯅꯣ ꯍꯥꯏꯕ ꯃꯇꯝꯗ ꯇꯤꯟꯁꯤꯠ ꯔꯣꯗꯇꯩ ꯂꯧꯕ ꯌꯥꯕꯅꯤ꯫ ꯇꯤꯟꯁꯤꯠ ꯔꯣꯗꯁꯨ ꯍꯧꯖꯤꯛ ꯊꯣꯡ ꯑꯃ ꯁꯥꯕꯅ ꯃꯔꯝ ꯑꯣꯏꯔꯀꯥꯟꯗ ꯀꯝꯃꯨꯅꯤꯀꯦꯁꯟ ꯎꯄꯥꯏ ꯂꯩꯇ꯭ꯔꯦ꯫ ꯑꯗ ꯑꯅꯤꯁꯨꯕꯗꯅ ꯑꯩꯈꯣꯏ ꯀꯪꯂꯥꯔꯣꯝꯗꯩ ꯂꯧꯕ ꯌꯥꯕꯅꯤ, ꯑꯗꯨꯁꯨ ꯁꯤꯒꯤ ꯐ꯭ꯂꯠꯁꯤꯅ, ꯍꯥꯏꯗꯤ ꯀꯥꯏꯔꯤꯁꯤꯅ ꯃꯔꯝ ꯑꯣꯏꯔꯀꯥꯟꯗ ꯑꯁꯣꯝꯗꯁꯨ ꯆꯠꯄ ꯌꯥꯗ꯭ꯔꯕ꯫ ꯑꯗꯨꯅ ꯑꯣꯟꯂꯤ ꯋꯥꯟ ꯔꯨꯠ ꯑꯃꯈꯛꯇꯪ ꯂꯩ, ꯁꯂꯥꯟꯊꯣꯡ, ꯈꯣꯡꯅꯥꯡꯑꯅꯤ ꯀꯥꯔꯛꯇꯒꯤꯅ ꯁꯂꯥꯟꯊꯣꯡ ꯇꯥꯔꯛꯄ, ꯁꯂꯥꯟꯊꯣꯡꯗꯒꯤꯅ ꯍꯩꯀ꯭ꯔꯨ ꯃꯈꯣꯡ ꯇꯥꯕ ꯂꯝꯕꯤꯁꯦ꯫ ꯃꯁꯤꯃꯈꯛꯇꯪ ꯄꯕ꯭ꯂꯤꯛ ꯃꯌꯥꯝꯗ ꯑꯩ ꯈꯨꯔꯨꯝꯃ ꯍꯥꯏꯖꯔꯤ, ꯃꯁꯤꯒꯤꯁꯤꯝꯇꯪ ꯀ꯭ꯂꯤꯌꯥꯔ ꯇꯧꯕꯤꯔꯒꯗꯤ ꯑꯩꯈꯣꯏ ꯌꯥꯝ ꯑꯊꯨꯕ ꯃꯇꯝꯗ ꯁꯤ ꯊꯤꯡꯕ ꯉꯝꯅꯤ꯫ ꯅꯠꯇ꯭ꯔꯒꯗꯤ ꯍꯥꯏꯔꯤꯕ ꯄ꯭ꯔꯖꯥꯁꯤꯡꯕꯨ ꯍꯥꯟꯅ ꯇꯥꯟꯊꯣꯛꯀꯗ꯭ꯔꯥ, ꯒꯥꯔꯤꯅ ꯁꯣꯛꯇꯅꯅꯕ ꯂꯩꯕꯥꯛꯄꯨ ꯄꯨꯔꯛꯅꯕ ꯍꯣꯠꯅꯒꯗ꯭ꯔꯥꯅ ꯈꯟꯕꯗ ꯃꯁꯤꯒꯤ ꯑꯗꯨꯛꯀꯤ ꯃꯇꯤꯛ ꯑꯋꯥꯕ ꯐꯥꯎꯏ꯫ ꯑꯗꯨꯅ ꯃꯁꯤꯃꯇꯪ ꯑꯩ ꯍꯝꯕꯜ ꯑꯄꯤꯜ ꯇꯧꯖꯔꯤ, ꯃꯁꯤꯃꯇꯪ ꯃꯌꯥꯝ ꯄꯨꯝꯅꯃꯛꯅ ꯃꯇꯦꯡ ꯄꯥꯡꯕꯤꯌꯨ꯫ ꯑꯃꯔꯣꯝꯗ, ꯏꯝꯐꯥꯜ ꯇꯨꯔꯦꯜꯒꯤ ꯏꯃꯥꯏ ꯇꯦꯂꯤꯄꯇꯤ ꯃꯄꯥꯗꯁꯨ ꯄꯥꯊꯣꯛꯇꯨꯅ ꯌꯨꯝ ꯀꯌꯥꯗ ꯏꯁꯤꯡ ꯆꯪꯁꯤꯟꯈ꯭ꯔꯦ꯫ ꯃꯐꯝ ꯑꯗꯨꯗ ꯃꯔꯤ ꯂꯩꯅꯕꯁꯤꯡꯅ ꯂꯩꯕꯥꯛ ꯊꯣꯟꯖꯤꯟꯕꯒꯤ ꯊꯕꯛ ꯄꯥꯏꯈꯠꯈꯤ꯫ ꯈꯨꯔꯥꯏ ꯆꯤꯡꯉꯥꯡꯕꯝ ꯃꯄꯥꯗꯁꯨ ꯏꯁꯤꯡ ꯄꯥꯊꯣꯔꯛꯇꯨꯅ ꯆꯦꯟꯁꯤꯟꯕꯒ ꯂꯣꯏꯅꯅ ꯂꯥꯏ ꯋꯥꯡꯃ ꯂꯥꯏꯐꯝꯒꯤ ꯃꯐꯝ ꯀꯌꯥꯁꯨ ꯏꯁꯤꯡ ꯊꯨꯝꯖꯤꯟꯈ꯭ꯔꯦ꯫ ꯈꯨꯃꯟ ꯂꯝꯄꯥꯛꯀꯤ ꯆꯪꯐꯝ ꯂꯝꯕꯤ ꯃꯄꯥꯗꯁꯨ ꯏꯁꯤꯡ ꯄꯥꯊꯣꯔꯛꯄꯗꯒꯤ ꯃꯤꯌꯥꯝꯅ JCB ꯁꯤꯖꯤꯟꯅꯗꯨꯅ ꯏꯁꯤꯡ ꯊꯤꯡꯅꯕ ꯍꯣꯠꯅꯈꯤ꯫ ꯃꯐꯝ ꯑꯁꯤꯗꯒꯤ ꯈꯔ ꯆꯪꯁꯤꯜꯂꯒ ꯂꯩꯕ ꯁ꯭ꯄꯣꯔꯠꯁ ꯀꯝꯄ꯭ꯂꯦꯛꯁ ꯑꯁꯤꯒꯤ ꯋꯥꯜ ꯂꯥꯟꯗꯨꯅ ꯏꯁꯤꯡ ꯆꯦꯟꯁꯤꯜꯂꯛꯈ꯭ꯔꯦ꯫ ꯃꯃꯥꯡꯗꯁꯨ ꯇꯨꯔꯦꯜ ꯀꯥꯏꯈꯤꯕ ꯈꯨꯔꯥꯏ ꯂꯥꯏꯔꯤꯛ ꯌꯦꯡꯐꯝ ꯃꯃꯥꯡ ꯂꯩꯀꯥꯏ ꯃꯄꯥꯗ ꯃꯐꯝ ꯀꯌꯥꯗ ꯏꯁꯤꯡ ꯄꯥꯊꯣꯔꯛꯄꯗꯒꯤ ꯂꯩꯀꯥꯏ ꯑꯗꯣꯝꯒꯤ ꯃꯤꯌꯥꯝꯅ ꯂꯩꯔꯥꯏ ꯊꯣꯟꯕꯒ ꯂꯣꯏꯅꯅ ꯏꯁꯤꯡ ꯄꯥꯊꯣꯛꯄ ꯑꯗꯨ ꯊꯤꯡꯅꯕ ꯍꯣꯠꯅꯈꯤ꯫ ꯃꯐꯝ ꯑꯗꯨꯗ ꯂꯩꯔꯝꯕ ꯀ꯭ꯂꯕꯀꯤ ꯃꯤꯑꯣꯏ ꯑꯃꯅ ꯂꯩꯀꯥꯏ ꯑꯁꯤ ꯃꯃꯥꯡꯗ ꯏꯁꯤꯡ ꯏꯆꯥꯎ ꯊꯣꯛꯈꯤꯕꯅ ꯃꯤꯌꯥꯝꯅ ꯑꯋꯥꯕ ꯀꯌꯥ ꯃꯥꯌꯣꯛꯅꯗꯨꯅ ꯂꯩꯔꯛꯄꯅꯤ꯫ ꯉꯁꯤꯁꯨ ꯇꯨꯔꯦꯜꯒꯤ ꯏꯃꯥꯏ ꯄꯥꯊꯣꯔꯛꯇꯨꯅ ꯌꯨꯝꯗ ꯆꯪꯕ ꯌꯥꯎꯔꯦ꯫ ꯃꯔꯤ ꯂꯩꯅꯕ ꯗꯤꯄꯥꯔꯠꯃꯦꯟꯠꯇ ꯐꯣꯟ ꯇꯧꯕꯗ ꯄꯥꯏꯔꯛꯇꯕ ꯑꯁꯤ ꯄꯦꯟꯗꯦ꯫ ꯂꯩꯕꯥꯛ ꯂꯧꯐꯝꯁꯨ ꯂꯅꯥꯏ ꯑꯣꯏꯅ ꯂꯩꯇꯕꯅ ꯈꯨꯗꯣꯡꯆꯥꯗ꯭ꯔꯦ ꯍꯥꯏꯈꯤ꯫ ꯑꯐꯪꯕ ꯃꯐꯝꯗꯒꯤ ꯂꯩꯕꯥꯛ ꯕꯣꯔꯥ ꯈꯔ ꯂꯧꯔꯒ ꯏꯁꯤꯡ ꯊꯤꯡꯅꯕ ꯍꯣꯠꯅꯕꯗ ꯑꯋꯥꯕ ꯑꯣꯏꯔꯦ꯫ ꯃꯔꯤ ꯂꯩꯅꯕ ꯗꯤꯄꯥꯔꯠꯃꯦꯟꯠꯅ ꯑꯊꯨꯕꯗ ꯃꯤꯠꯌꯦꯡ ꯆꯪꯕꯤꯌꯨ ꯍꯥꯏꯈꯤ꯫ ꯑꯩꯈꯣꯏ ꯁ꯭ꯋꯥꯏ ꯖꯒꯥꯁꯤ ꯍꯤꯟꯖꯨ ꯅꯍꯥ ꯌꯨꯠ ꯑꯣꯔꯒꯅꯥꯏꯖꯦꯁꯟ ꯂꯥꯏꯔꯤꯛ ꯌꯦꯡꯐꯝ ꯃꯃꯥꯡ ꯂꯩꯀꯥꯏ ꯀꯧꯋꯦꯕꯀꯣ꯫ ꯑꯩꯈꯣꯏ ꯗꯤꯄꯥꯔꯠꯃꯦꯟꯁꯦ ꯑꯩꯈꯣꯏꯗ ꯂꯩꯕ ꯀꯟꯇꯦꯛ ꯅꯝꯕꯔꯁꯦ ꯐꯣꯟ ꯇꯧꯀꯥꯟꯗ ꯁ꯭ꯋꯤꯆ ꯑꯣꯐ ꯂꯩꯔꯦ꯫ ꯑꯗ ꯑꯩꯈꯣꯏꯒꯤ ꯂꯣꯀꯦꯜ ꯀꯩꯅꯣ MLAꯒꯤ ꯁꯥꯏꯠꯀꯤ ꯃꯤ ꯑꯩꯈꯣꯏꯒꯤ ꯋꯥꯀꯔꯁꯤꯡꯗ ꯍꯥꯏ ꯀꯥꯟꯗꯁꯨ ꯗꯤꯄꯥꯔꯠꯃꯦꯟꯅ ꯂꯩꯕꯥꯛ ꯂꯧꯕꯗ ꯊꯤꯡꯖꯤꯜꯂꯛꯑꯦ꯫ ꯑꯗꯨꯅ ꯊꯥꯔꯠ ꯄꯥꯔꯇꯤꯅ ꯑꯝꯇ ꯇꯧꯕ ꯌꯥꯔꯣꯏ, ꯗꯤꯄꯥꯔꯠꯃꯦꯟꯅ ꯇꯧꯒꯗꯕꯅꯤ ꯍꯥꯏꯔꯛꯄꯗꯒꯤ ꯍꯧꯖꯤꯛ ꯂꯩꯕꯥꯛ ꯂꯧꯐꯝ ꯂꯩꯇꯗꯅ ꯑꯩꯈꯣꯏ ꯍꯧꯖꯤꯛ ꯏꯁꯤꯡꯁꯦ ꯄꯥꯊꯔꯒ ꯆꯦꯜ ꯂꯩꯔꯤꯁꯤꯅꯦꯕ꯫ ꯑꯗꯣ ꯑꯩꯈꯣꯏ ꯀꯗꯥꯏꯗ ꯂꯩꯕꯥꯛ ꯂꯧꯗꯣꯏꯅꯣ ꯒ꯭ꯌꯥꯟ ꯇꯥꯗ꯭ꯔꯦ꯫ ꯃꯌꯥꯝ ꯇꯧꯔꯒ ꯑꯉꯝꯕ ꯊꯥꯛꯇꯗꯤ ꯀꯟꯅ ꯍꯣꯠꯅꯖꯩ꯫ ꯃꯍꯥꯕꯂꯤꯒꯤ ꯃꯄꯥꯗꯁꯨ ꯏꯝꯐꯥꯜ ꯇꯨꯔꯦꯜꯒꯤ ꯏꯁꯤꯡ ꯄꯥꯊꯣꯔꯛꯄꯅ ꯃꯔꯝ ꯑꯣꯏꯔꯒ ꯃꯁꯤꯒꯤ ꯑꯀꯣꯏꯕꯗ ꯂꯩꯔꯤꯕ ꯃꯐꯝꯁꯤꯡ, ꯃꯔꯨꯑꯣꯏꯅ ꯃꯍꯥꯕꯂꯤꯒꯤ ꯂꯥꯏ ꯈꯨꯔꯨꯝꯐꯝ ꯏꯁꯤꯡꯅ ꯊꯨꯝꯖꯤꯟꯈ꯭ꯔꯦ꯫ ꯏꯝꯐꯥꯜ ꯇꯨꯔꯦꯜꯒꯤ ꯃꯐꯝ ꯀꯌꯥꯗ ꯂꯧꯅꯝꯕꯥꯜ ꯀꯥꯏꯕ ꯑꯃꯗꯤ ꯄꯥꯊꯕꯗꯒꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯍꯩꯉꯥꯡ ꯀꯦꯟꯗ꯭ꯔ, ꯈꯨꯔꯥꯏ, ꯋꯥꯡꯈꯩ ꯑꯃꯗꯤ ꯌꯥꯏꯁ꯭ꯀꯨꯜ ꯀꯦꯟꯗ꯭ꯔꯒꯤ ꯃꯐꯝ ꯀꯌꯥꯗ ꯏꯆꯥꯎꯒꯤ ꯈꯨꯗꯣꯡꯆꯥꯗꯕ ꯃꯥꯌꯣꯛꯅꯔꯤ꯫ ꯁ꯭ꯔꯤ ꯁ꯭ꯔꯤ ꯒꯣꯕꯤꯟꯗꯖꯤ ꯃꯟꯗꯤꯔ ꯑꯃꯗꯤ ꯑꯣꯜ ꯏꯟꯗꯤꯌꯥ ꯔꯦꯗꯤꯑꯣ ꯏꯝꯐꯥꯜꯒꯤ ꯑꯣꯐꯤꯁꯁꯨ ꯏꯁꯤꯡ ꯊꯨꯝꯖꯤꯟꯈ꯭ꯔꯦ꯫ ꯏꯝꯐꯥꯜ ꯇꯨꯔꯦꯜꯒꯤ ꯃꯐꯝ ꯀꯌꯥꯗ ꯇꯨꯔꯦꯜ ꯂꯩꯔꯥꯏ ꯀꯥꯏꯗꯨꯅ ꯑꯋꯥꯕ ꯀꯌꯥ ꯃꯥꯌꯣꯛꯅꯔꯕꯁꯨ, ꯏꯔꯤꯜ ꯇꯨꯔꯦꯜꯒꯤ ꯐꯤꯕꯝ ꯆꯤꯡꯅꯅꯤꯡꯉꯥꯏ ꯑꯣꯏꯗꯅ ꯂꯩꯔꯝꯕ ꯑꯗꯨ ꯉꯁꯤ ꯑꯌꯨꯛ ꯄꯨꯡ 8 ꯂꯣꯝ ꯇꯥꯔꯛꯄꯗꯒꯤ ꯏꯁꯤꯡ ꯏꯃꯥꯏ ꯈꯪꯍꯦꯟ ꯍꯦꯟꯒꯠꯂꯛꯈ꯭ꯔꯦ꯫ ꯇꯨꯔꯦꯜ ꯑꯁꯤꯒꯤ ꯃꯇꯥꯡꯗ ꯋꯥꯇꯔ ꯔꯤꯁꯣꯔꯁꯇꯒꯤ ꯐꯣꯡꯗꯣꯔꯛꯄꯗ, ꯇꯨꯔꯦꯜ ꯑꯁꯤꯒꯤ ꯏꯆꯥꯎꯒꯤ ꯆꯥꯡ ꯑꯁꯤ ꯈꯪꯋꯥꯡ ꯋꯥꯡꯈꯠꯂꯛꯂꯦ꯫ ꯍꯧꯖꯤꯛ ꯐꯥꯎꯕꯒꯤ ꯑꯣꯏꯅ ꯇꯨꯔꯦꯜ ꯈꯣꯡꯅꯨꯡꯗ ꯆꯦꯟꯕ ꯉꯝꯕꯒꯤ ꯂꯦꯚꯦꯜꯗ ꯂꯩꯕ ꯃꯔꯝꯅ ꯈꯨꯗꯣꯡꯊꯤꯅꯤꯡꯉꯥꯏꯒꯤ ꯊꯥꯛ ꯐꯥꯎꯕꯗꯤ ꯌꯧꯗ꯭ꯔꯤ꯫ ꯏꯔꯤꯜ ꯇꯨꯔꯦꯜꯒꯤ ꯑꯣꯏꯅ ꯃꯤꯄꯥꯏꯅꯤꯡꯉꯥꯏ ꯂꯩꯇ꯭ꯔꯤ ꯍꯥꯏꯔꯤ꯫ ꯏꯝꯐꯥꯜ ꯏꯁꯀꯤ ꯄꯨꯈꯥꯎ ꯇꯦꯔꯥꯄꯨꯔꯗ ꯂꯩꯕ ꯗꯣꯂꯥꯏꯊꯥꯕꯤ ꯕꯦꯔꯦꯖꯀꯤ ꯁꯇꯔ ꯇꯔꯨꯛꯀꯤ ꯃꯅꯨꯡꯗ ꯑꯃ ꯉꯁꯤ ꯑꯌꯨꯛ ꯄꯨꯡ 10:30ꯔꯣꯝ ꯇꯥꯕꯗ ꯏꯁꯤꯡꯅ ꯐꯀꯥꯏꯈ꯭ꯔꯦ ꯍꯥꯏꯔꯤ꯫ ꯃꯅꯥꯛ ꯅꯛꯄꯗ ꯂꯩꯕ ꯈꯨꯟꯖꯥꯁꯤꯡꯅ ꯐꯣꯡꯗꯣꯔꯛꯄꯗ, ꯅꯣꯡ ꯂꯦꯞꯇꯅ ꯆꯨꯔꯛꯄꯅ ꯃꯔꯝ ꯑꯣꯏꯔꯒ ꯉꯁꯤ ꯑꯌꯨꯛꯇꯒꯤ ꯁꯇꯔꯁꯤꯡꯒꯤ ꯃꯊꯛ ꯂꯥꯜꯂꯒ ꯏꯁꯤꯡ ꯆꯦꯟꯕ ꯍꯧꯔꯛꯈꯤ꯫ ꯅꯍꯥꯟ ꯃꯈꯩꯗꯤ ꯏꯁꯤꯡ ꯑꯣꯚꯔꯐ꯭ꯂꯣ ꯆꯠꯂꯛꯄ ꯃꯇꯝꯗ ꯁꯇꯔꯁꯤꯡ ꯍꯥꯏꯒꯠꯄꯅꯤ꯫ ꯉꯁꯤꯗꯤ ꯏꯂꯦꯛꯇ꯭ꯔꯤꯛ ꯂꯥꯛꯇꯦ ꯍꯥꯏꯗꯨꯅ ꯏꯁꯤꯡ ꯃꯅꯨꯡꯗ ꯁꯇꯔ ꯂꯩꯈ꯭ꯔꯕꯁꯨ ꯆꯤꯡꯈꯠꯇꯅ ꯂꯩꯕ ꯎꯈꯤ꯫ ꯄꯨꯡ 10:30ꯔꯣꯝ ꯇꯥꯔꯛꯄꯗꯗꯤ ꯁꯇꯔ ꯑꯃ ꯐꯀꯥꯏꯈꯤꯕꯅꯤ꯫ ꯁꯇꯔ ꯀꯥꯏꯈꯤꯕꯁꯤꯅ ꯃꯔꯝ ꯑꯣꯏꯔꯒ ꯍꯧꯈꯤꯕ ꯆꯍꯤꯗ ꯏꯔꯤꯜ ꯇꯨꯔꯦꯜ ꯑꯁꯤ ꯀꯥ ꯍꯦꯟꯅ ꯏꯁꯤꯡ ꯆꯥꯎꯈꯤꯕ ꯑꯗꯨꯒꯤ ꯆꯥꯡꯗ ꯏꯁꯤꯡ ꯍꯦꯟꯒꯠꯂꯦ꯫ ꯕꯦꯔꯦꯖꯀꯤ ꯃꯊꯛ ꯊꯪꯕ ꯁꯔꯨꯛꯇꯗꯤ ꯏꯁꯤꯡ ꯍꯟꯊꯈ꯭ꯔꯦ ꯍꯥꯏꯔꯤ꯫ ꯁꯦꯛꯃꯥꯏ ꯇꯨꯔꯦꯜꯒꯤ ꯏꯃꯥꯏꯁꯨ ꯈꯨꯗꯣꯡꯊꯤꯅꯤꯡꯉꯥꯏꯒꯤ ꯊꯥꯛꯇ ꯆꯦꯜꯂꯦ꯫ ꯉꯔꯥꯡ ꯑꯍꯤꯡꯗꯒꯤ ꯇꯨꯔꯦꯜꯒꯤ ꯃꯅꯥꯛ ꯅꯛꯄꯗ ꯇꯥꯕ ꯌꯨꯝꯁꯤꯡꯗ ꯏꯁꯤꯡ ꯆꯪꯂꯛꯄꯗꯒꯤ ꯃꯤꯌꯥꯝ ꯏꯆꯥꯎꯒꯤ ꯑꯋꯥꯕ ꯀꯌꯥ ꯃꯥꯌꯣꯛꯅꯔꯦ ꯍꯥꯏꯔꯤ꯫ ꯂꯦꯞꯇꯅ ꯆꯨꯔꯛꯄ ꯅꯣꯡ ꯑꯁꯤꯅ ꯃꯔꯝ ꯑꯣꯏꯗꯨꯅ ꯅꯣꯅꯦ ꯗꯤꯁꯇ꯭ꯔꯤꯛꯇꯁꯨ ꯆꯥꯎꯅ ꯑꯀꯥꯏꯕ ꯄꯤꯈ꯭ꯔꯦ꯫ ꯏꯝꯐꯥꯜ ꯖꯤꯔꯤꯕꯥꯝ ꯂꯝꯕꯤꯒꯤ ꯇꯣꯉꯥꯟ ꯇꯣꯉꯥꯟꯕ ꯃꯐꯝꯁꯤꯡꯗ ꯆꯤꯡ ꯅꯤꯡꯈꯥꯏꯕ ꯌꯥꯎꯔꯦ꯫ ꯃꯁꯤꯅ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯔꯦ꯫ ꯗꯤꯁꯇ꯭ꯔꯤꯛ ꯑꯁꯤꯗ ꯏꯂꯦꯛꯇ꯭ꯔꯤꯛ ꯐꯪꯈꯤꯗ꯭ꯔꯦ꯫ ꯒꯥꯔꯤ ꯀꯌꯥ ꯂꯝꯕꯤ ꯑꯁꯤꯗ ꯄꯟꯗꯨꯅ ꯂꯩꯔꯦ꯫ ꯍꯣꯔꯇꯤꯀꯜꯆꯔꯒꯤ ꯐꯥꯔꯝ ꯀꯌꯥꯁꯨ ꯑꯃꯥꯡ ꯑꯇꯥ ꯊꯣꯛꯂꯦ꯫ ꯗꯤꯁꯇ꯭ꯔꯤꯛ ꯑꯁꯤꯒꯤ ꯃꯅꯨꯡꯗ ꯆꯦꯜꯂꯤꯕ ꯏꯖꯩ, ꯏꯔꯤꯜ, ꯏꯔꯪ ꯑꯃꯗꯤ ꯂꯩꯃꯇꯥꯛ ꯇꯨꯔꯦꯜꯒꯤ ꯏꯁꯤꯡꯒꯤ ꯏꯃꯥꯏꯁꯨ ꯋꯥꯡꯈꯠꯂꯛꯂꯦ ꯍꯥꯏꯔꯤ꯫ ꯅꯨꯡꯀꯥꯎ ꯑꯃꯗꯤ ꯅ꯭ꯌꯨ ꯀꯩꯐꯨꯟꯗꯥꯏ ꯑꯅꯤꯒꯤ ꯃꯔꯛꯇ ꯆꯤꯡ ꯅꯤꯡꯈꯥꯏꯔꯛꯄꯗꯒꯤ ꯂꯝꯕꯤ ꯐꯥꯎꯅꯗ꯭ꯔꯦ꯫ ꯃꯔꯤ ꯂꯩꯅꯕ ꯀꯝꯄꯦꯅꯤꯒꯤ ꯃꯤꯑꯣꯏꯁꯤꯡꯅ ꯁꯦꯡꯗꯣꯛꯄꯒꯤ ꯊꯕꯛ ꯀꯟꯅ ꯆꯠꯊꯈ꯭ꯔꯦ꯫ ꯅꯦꯁꯅꯦꯜ ꯍꯥꯏꯋꯦ ꯅꯝꯕꯔ 2ꯒꯤ ꯀꯥꯔꯣꯡ ꯑꯃꯗꯤ ꯁꯦꯅꯥꯄꯇꯤꯒꯤ ꯂꯣꯟꯅꯕ ꯃꯐꯝꯗ ꯆꯤꯡ ꯅꯤꯡꯈꯥꯏꯕꯗꯒꯤ ꯂꯝꯕꯤ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯔꯦ ꯍꯥꯏꯔꯤ꯫ ꯀꯥꯡꯄꯣꯛꯄꯤ ꯗꯤꯁꯇ꯭ꯔꯤꯛꯇꯁꯨ ꯍꯧꯈꯤꯕ ꯑꯍꯤꯡ ꯅꯣꯡꯌꯥꯏ ꯃꯇꯨꯡꯗꯒꯤ ꯀꯥꯡꯒꯨꯏ ꯂꯣꯛ ꯑꯉꯛꯄ ꯐꯪꯅ ꯁꯥꯐꯨ ꯀꯟꯅ ꯆꯦꯟꯊꯔꯛꯄꯗꯒꯤ ꯖꯣꯟꯍꯤꯡꯚꯦꯡꯒꯤ ꯌꯨꯝ 60ꯔꯣꯝ ꯑꯃꯥꯡ ꯑꯇꯥ ꯊꯣꯛꯈ꯭ꯔꯦ꯫ ꯀꯥꯡꯄꯣꯛꯄꯤ ꯄꯨꯂꯤꯁ ꯑꯃꯁꯨꯡ ꯂꯣꯀꯦꯜ ꯌꯨꯊꯁꯤꯡꯅ ꯏꯆꯥꯎꯒꯤ ꯑꯋꯥꯕ ꯃꯥꯌꯣꯛꯅꯔꯤꯕꯁꯤꯡ ꯍꯣꯟꯗꯣꯛꯄꯒꯤ ꯊꯕꯛ ꯆꯠꯊꯈꯤ꯫ ꯅꯣꯡ ꯀꯟꯅ ꯆꯨꯕ ꯑꯁꯤꯅ ꯗꯤꯁꯇ꯭ꯔꯤꯛ ꯑꯁꯤꯒꯤ ꯃꯅꯨꯡꯗ ꯂꯩꯕ ꯅꯦꯁꯅꯦꯜ ꯍꯥꯏꯋꯦ 2ꯒꯤ ꯃꯐꯝ ꯈꯔꯗ ꯆꯤꯡ ꯅꯤꯡꯈꯥꯏꯕꯗꯒꯤ ꯑꯃꯥꯡ ꯑꯇꯥ ꯈꯔ ꯊꯣꯛꯂꯦ꯫ ꯗꯥꯏꯂꯤ ꯑꯃꯁꯨꯡ ꯌꯥꯏꯀꯣꯝꯄꯥꯎ ꯈꯨꯜ ꯑꯅꯤꯒꯤ ꯃꯔꯛꯇ ꯆꯤꯡ ꯅꯤꯡꯈꯥꯏꯈ꯭ꯔꯦ ꯍꯥꯏꯔꯤ꯫ ꯍꯧꯈꯤꯕ ꯅꯨꯃꯤꯠ ꯍꯨꯝꯅꯤꯒꯤ ꯃꯅꯨꯡ ꯚꯦꯂꯤꯗ ꯑꯃꯥꯡ ꯑꯇꯥ ꯊꯣꯛꯍꯟꯕꯅꯤ꯫ ꯉꯁꯤ ꯑꯌꯨꯛ ꯄꯨꯡ 10 ꯐꯥꯎꯕꯗ ꯏꯝꯐꯥꯜ ꯇꯨꯔꯦꯜ ꯍꯥꯏ ꯐ꯭ꯂꯗ ꯂꯦꯚꯦꯜꯒꯤ ꯃꯊꯛꯇ ꯆꯦꯟꯗꯨꯅ ꯃꯐꯝ ꯀꯌꯥꯗ ꯇꯣꯔꯕꯥꯟ ꯅꯤꯡꯈꯥꯏꯈ꯭ꯔꯦ꯫ ꯀꯥꯡꯄꯣꯛꯄꯤꯗꯒꯤ ꯆꯦꯟꯊꯔꯛꯄ ꯏꯁꯤꯡ ꯑꯁꯤ ꯏꯝꯐꯥꯜ ꯚꯦꯂꯤꯗ ꯌꯧꯔꯛꯂꯒꯅꯤ꯫ ꯃꯁꯤꯅ ꯇꯨꯔꯦꯜ ꯑꯁꯤꯒꯤ ꯃꯔꯤꯜꯒꯤ ꯃꯐꯝ ꯀꯌꯥꯗ ꯏꯁꯤꯡ ꯄꯥꯊꯗꯨꯅ ꯆꯦꯜꯂꯕ ꯌꯥꯔꯤ꯫ ꯏꯝꯐꯥꯜ ꯁꯤꯇꯤꯒꯤ ꯃꯅꯨꯡꯗ ꯂꯩꯕ ꯏꯝꯐꯥꯜ ꯇꯨꯔꯦꯜꯒꯤ ꯐ꯭ꯂꯗ ꯄ꯭ꯂꯦꯟꯁꯤꯡꯗ ꯂꯩꯔꯤꯕ ꯃꯤꯑꯣꯏꯁꯤꯡ ꯁꯥꯐꯒꯗꯕ ꯃꯐꯝꯁꯤꯡꯗ ꯍꯣꯟꯗꯣꯛꯄꯒꯤ ꯇꯉꯥꯏꯐꯗꯕ ꯂꯩꯔꯦ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯁꯤꯡ ꯏꯆꯥꯎꯒꯤ ꯌꯦꯡꯂꯒ ꯃꯇꯝ ꯈꯔꯒꯤ ꯑꯣꯏꯅ ꯃꯤꯌꯥꯝꯒꯤ ꯈꯣꯡꯖꯪ ꯍꯟꯗꯣꯛꯂꯦ꯫ ꯃꯅꯤꯄꯨꯔ ꯃꯤꯌꯥꯝꯅ ꯌꯥꯒꯗꯕ ꯂꯩꯉꯥꯛꯀꯤ ꯑꯣꯏꯕ ꯋꯥꯔꯦꯞ ꯑꯃ ꯂꯧꯗ꯭ꯔꯤꯕ ꯐꯥꯎꯕꯗꯤ ꯀꯣꯀꯣꯃꯤ ꯑꯃꯗꯤ ꯃꯤꯌꯥꯝꯅ ꯈꯣꯡꯖꯪꯁꯤꯡ ꯀꯣꯀꯣꯃꯤꯒꯤ ꯑꯦꯄꯦꯛꯁ ꯕꯣꯗꯤꯁꯤꯡꯒ ꯇꯥꯟꯅꯔꯒ ꯃꯈꯥ ꯆꯠꯊꯈꯤꯒꯅꯤ ꯍꯥꯏꯅ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯐꯣꯡꯗꯣꯛꯈ꯭ꯔꯦ꯫ ꯂꯝꯐꯦꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯅ ꯆꯪꯁꯤꯜꯂꯛꯂꯤꯕ ꯈꯣꯡꯖꯪ ꯑꯁꯤꯗ ꯂꯩꯉꯥꯛꯅ ꯃꯤꯌꯥꯝꯒ ꯄꯨꯟꯅ ꯋꯥꯈꯜ ꯑꯃ ꯇꯥꯃꯤꯟꯅꯗ꯭ꯔꯤꯕ ꯐꯥꯎꯕꯗꯤ ꯈꯣꯡꯖꯪ ꯑꯁꯤ ꯂꯦꯞꯄꯒꯤ ꯄꯥꯟꯗꯝ ꯂꯩꯇ꯭ꯔꯤ꯫ ꯉꯁꯤ ꯅꯣꯡꯃ ꯅꯤꯅꯤ ꯑꯁꯤꯗ ꯅꯦꯆꯔꯦꯜ ꯀꯦꯂꯥꯃꯤꯇꯤ ꯊꯣꯔꯛꯄ ꯑꯃꯗꯤ ꯈꯣꯡꯖꯪ ꯆꯪꯁꯤꯜꯂꯤꯕ ꯏꯃꯥ ꯏꯕꯦꯜꯁꯤꯡꯗꯁꯨ ꯈꯨꯗꯣꯡꯆꯥꯗꯕ ꯃꯥꯌꯣꯛꯅꯔꯛꯄ ꯈꯔ ꯂꯩꯕꯗꯒꯤ ꯃꯇꯝ ꯈꯔꯒꯤ ꯑꯣꯏꯅ ꯂꯦꯞꯄꯅꯤ꯫ ꯀꯣꯀꯣꯃꯤ ꯑꯃꯗꯤ ꯃꯤꯌꯥꯝꯅ ꯇꯥꯜꯂꯤꯕ ꯗꯤꯃꯥꯟ ꯑꯁꯤ ꯐꯪꯗ꯭ꯔꯤꯕ ꯐꯥꯎꯕꯗꯤ ꯂꯦꯞꯄ ꯂꯩꯇꯅ ꯈꯣꯡꯖꯪ ꯆꯪꯁꯤꯟꯈꯤꯒꯅꯤ꯫ ꯃꯍꯥꯛꯅ ꯃꯈꯥ ꯇꯥꯅ ꯃꯦ 3ꯗ ꯄꯥꯡꯊꯣꯛꯈꯤꯕ ꯄꯤꯄꯜ ꯀꯟꯚꯦꯟꯁꯟ ꯑꯗꯨꯒꯤ ꯃꯇꯥꯡꯗ ꯍꯣꯝ ꯃꯤꯅꯤꯁꯇ꯭ꯔꯤꯗ ꯑꯀꯨꯞꯄ ꯋꯥꯔꯣꯜ ꯁꯥꯔꯨꯅꯕ ꯍꯧꯈꯤꯕ ꯃꯦ 26ꯇ ꯐꯥꯏꯅꯦꯜ ꯇꯥꯔꯛꯄꯗꯒꯤ ꯀꯣꯀꯣꯃꯤꯒꯤ ꯃꯤꯑꯣꯏ ꯇꯔꯦꯠꯅ ꯁꯥꯕ ꯇꯤꯝ ꯑꯃ ꯇꯥꯡ 27ꯇ ꯏꯝꯐꯥꯜ ꯊꯥꯗꯣꯛꯈꯤ꯫ ꯃꯤꯅꯤꯁꯇ꯭ꯔꯤꯒꯤ ꯀꯥꯡꯕꯨꯒ ꯋꯥꯔꯤ ꯁꯥꯟꯅꯕ ꯑꯗꯨꯗ ꯒ꯭ꯋꯥꯜꯇꯥꯕꯤꯒꯤ ꯊꯧꯗꯣꯛ ꯌꯥꯎꯅ ꯃꯤꯌꯥꯝꯅ ꯄꯥꯝꯂꯤꯕ ꯑꯦꯄꯣꯂꯣꯖꯤ ꯇꯧꯍꯟꯕ ꯑꯃꯗꯤ ꯃꯔꯤ ꯂꯩꯅꯕꯁꯤꯡꯗ ꯃꯇꯤꯛ ꯆꯥꯕ ꯆꯩꯔꯥꯛ ꯄꯤꯕ ꯍꯥꯏꯕ ꯋꯥꯐꯝ ꯑꯗꯨ ꯃꯔꯤꯛ ꯆꯨꯝꯅ ꯊꯝꯂꯝꯈꯤ꯫ ꯍꯣꯝ ꯃꯤꯅꯤꯁꯇ꯭ꯔꯤꯒꯤ ꯃꯥꯏꯀꯩꯗꯒꯤ ꯆꯞ ꯆꯥꯅ ꯊꯕꯛ ꯄꯥꯏꯈꯠꯀꯅꯤ ꯍꯥꯏꯔꯛꯇ꯭ꯔꯒꯁꯨ, ꯗꯤꯃꯥꯟꯁꯤꯡ ꯑꯗꯨꯗ ꯔꯤꯖꯅꯦꯕꯜ ꯑꯣꯏꯕ ꯗꯤꯃꯥꯟ ꯈꯔ ꯌꯥꯎꯕꯅ ꯃꯔꯝ ꯑꯣꯏꯔꯒ ꯊꯕꯛ ꯈꯔ ꯁꯣꯏꯗꯅ ꯄꯥꯏꯈꯠꯂꯛꯀꯅꯤ ꯍꯥꯏꯕꯒꯤ ꯊꯥꯖꯕ ꯄꯤꯔꯛꯈꯤ꯫ ꯑꯃꯔꯣꯝꯗ, ꯃꯦ 3ꯗ ꯄꯥꯡꯊꯣꯛꯈꯤꯕ ꯄꯤꯄꯜ ꯀꯟꯚꯦꯟꯁꯟ ꯑꯗꯨꯅ ꯐꯥꯏꯅꯦꯜ ꯑꯣꯏꯕ ꯅꯠꯇꯦ, ꯃꯗꯨꯗꯤ ꯀꯔꯤ ꯀꯔꯝꯕ ꯊꯕꯛꯁꯤꯡ ꯀꯔꯝ ꯀꯔꯝꯕ ꯁ꯭ꯇꯦꯛꯍꯣꯜꯗꯔꯁꯤꯡꯅ ꯄꯥꯏꯈꯠꯂꯒ ꯊꯕꯛ ꯑꯣꯏꯅ ꯄꯥꯡꯊꯣꯛꯄ ꯌꯥꯒꯗꯒꯦ ꯍꯥꯏꯕꯗꯨ ꯈꯟꯅꯕꯅꯤ꯫ ꯃꯈꯥ ꯇꯥꯔꯛꯄ ꯃꯤꯇꯤꯡꯁꯤꯡꯗ ꯇꯥꯟꯅꯒꯗꯕ ꯋꯥꯐꯝ ꯀꯌꯥ ꯑꯃꯁꯨ ꯂꯩꯔꯤ꯫ ꯃꯔꯨꯑꯣꯏꯅ ꯁꯨꯒꯤ ꯃꯇꯥꯡꯗ ꯅꯩꯅꯕ ꯑꯃꯗꯤ NRC ꯆꯞ ꯆꯥꯅ ꯆꯠꯅꯍꯟꯅꯕ ꯑꯁꯤꯒꯤ ꯃꯇꯥꯡꯗ ꯈꯟꯅꯈꯤꯒꯅꯤ꯫ ꯄꯤꯄꯜ ꯀꯟꯚꯦꯟꯁꯟꯗ ꯇꯥꯈꯤꯕ ꯔꯤꯖꯣꯂꯨꯁꯟ ꯏꯟꯗꯤꯌꯥ ꯂꯩꯉꯥꯛꯇ ꯐꯣꯔꯃꯦꯜ ꯑꯣꯏꯅ ꯄꯤꯁꯤꯟꯕ ꯂꯩꯇ꯭ꯔꯤ꯫ ꯃꯁꯤ ꯇꯧꯅꯅꯕ ꯄ꯭ꯔꯤꯄꯦꯔꯦꯁꯟ ꯃꯦ ꯃꯃꯥꯡꯗ ꯄꯥꯡꯊꯣꯛꯈꯤꯕ ꯃꯤꯇꯤꯡꯗ ꯈꯟꯅꯕ ꯂꯩꯈ꯭ꯔꯦ꯫ ꯂꯣꯏꯅꯅ ꯏꯟꯗꯤꯌꯥꯒꯤ ꯀꯔꯝꯕ ꯍꯥꯏꯌꯦꯁ ꯑꯣꯊꯣꯔꯤꯇꯤꯗ ꯄꯤꯁꯤꯜꯂꯒ ꯍꯦꯟꯅ ꯏꯐꯦꯛꯇꯤꯚ ꯑꯣꯏꯒꯗꯒꯦ ꯍꯥꯏꯕ ꯑꯗꯨꯁꯨ ꯈꯟꯅꯕ ꯍꯧꯔꯦ꯫ ꯀꯟꯚꯦꯟꯁꯟꯗ ꯂꯧꯈꯤꯕ ꯔꯤꯖꯣꯂꯨꯁꯟ ꯑꯗꯨ ꯑꯟꯀꯟꯁꯇꯤꯇ꯭ꯌꯨꯁꯅꯦꯜ ꯑꯣꯏꯕ, ꯏꯜꯂꯤꯒꯦꯜ ꯑꯣꯏꯕ ꯗꯤꯃꯥꯟ ꯑꯃꯠꯇ ꯌꯥꯎꯗꯦ꯫ ꯃꯔꯝ ꯑꯗꯨꯅ ꯏꯟꯗꯤꯌꯥ ꯂꯩꯉꯥꯛꯅ ꯁꯣꯏꯗꯅ ꯌꯥꯔꯛꯀꯅꯤ ꯍꯥꯏꯕꯒꯤ ꯊꯥꯖꯕ ꯂꯩ ꯐꯣꯡꯗꯣꯛꯈꯤ꯫ ꯁꯁꯄꯦꯟꯁꯟ ꯑꯣꯐ ꯑꯣꯄꯔꯦꯁꯟꯒꯤ ꯄꯣꯂꯤꯁꯤꯁꯤꯃ ꯑꯩꯈꯣꯏ ꯌꯥꯝ ꯀꯟꯅ ꯉꯥꯡꯅꯩ꯫ ꯍꯥꯏꯔꯤꯕ ꯏꯁꯨꯁꯤꯒꯤ ꯃꯇꯥꯡꯗ ꯑꯩꯈꯣꯏ ꯑꯃꯨꯛꯀ ꯑꯩꯈꯣꯏ ꯔꯥꯎꯟ ꯈꯔ, ꯃꯤꯇꯤꯡ ꯈꯔ ꯇꯧꯅꯅꯕꯒꯤ ꯑꯟꯗꯔꯁꯇꯦꯟꯗꯤꯡ ꯑꯃꯗꯤ ꯑꯩꯈꯣꯏ ꯂꯩꯃꯤꯟꯅꯔꯦ꯫ ꯅꯦꯁꯅꯦꯜ ꯔꯦꯖꯤꯁꯇꯔ ꯑꯣꯐ ꯁꯤꯇꯤꯖꯦꯟꯒꯤꯁꯤꯁꯨ ꯃꯁꯤ ꯇꯧꯅꯅꯕ ꯍꯣꯠꯅꯕꯗ ꯃꯗꯨꯒꯤ ꯐꯤꯖꯤꯕꯤꯂꯤꯇꯤ ꯑꯗꯒꯤꯗꯤ ꯅꯟ ꯐꯤꯖꯤꯕꯤꯂꯤꯇꯤ ꯑꯦꯔꯤꯌꯥꯁꯤꯡ ꯄꯨꯊꯣꯔꯛꯏ꯫ ꯍꯥꯏꯔꯤꯕ ꯄꯨꯊꯣꯔꯛꯏꯕ ꯄꯣꯠꯁꯤꯡ ꯑꯗꯨ ꯑꯩꯈꯣꯏꯒꯤ ꯑꯣꯏꯕ ꯂꯩꯔꯤꯕ ꯁ꯭ꯇꯦꯠꯀꯤ ꯃꯥꯒꯤ ꯁꯤꯆꯨꯋꯦꯁꯟ, ꯑꯗꯒꯤꯗꯤ ꯑꯁꯥꯝꯒꯤ ꯇꯧꯈ꯭ꯔꯤꯕ NRCꯒꯤ ꯁꯤꯆꯨꯋꯦꯁꯟꯁꯤꯡ ꯑꯁꯤ ꯄꯨꯊꯣꯛꯑꯒ ꯑꯩꯈꯣꯏ ꯌꯥꯝ ꯀꯨꯞꯅ ꯅꯩꯅꯃꯤꯟꯅꯈꯤ꯫ ꯑꯩꯈꯣꯏ ꯃꯤꯌꯥꯝꯁꯤꯡꯁꯤꯅ ꯆꯠꯊꯣꯛ ꯆꯠꯁꯤꯟ ꯇꯧꯕꯗ ꯈꯨꯗꯣꯡ ꯆꯥꯅꯗ꯭ꯔꯤꯕ ꯃꯌꯥꯝ ꯑꯁꯤꯒꯤ IDPꯁꯤꯡꯒꯤ ꯍꯧꯖꯤꯛ ꯍꯧꯖꯤꯛ ꯏꯃꯤꯗꯤꯌꯦꯠꯂꯤ ꯃꯣꯏꯅ ꯔꯤꯂꯤꯐ ꯀꯦꯝꯞꯇ ꯂꯩꯔꯒ ꯊꯦꯡꯅꯔꯤꯕ ꯄ꯭ꯔꯣꯕ꯭ꯂꯦꯝꯁꯤꯡ, ꯁꯤꯒꯨꯝꯕꯁꯤꯡꯁꯤꯗꯤ ꯑꯩꯈꯣꯏ ꯄ꯭ꯔꯥꯏꯌꯣꯔꯤꯇꯥꯏꯁ ꯇꯧꯔꯒ ꯃꯗꯨꯗꯤ ꯄꯣꯏꯟꯠ ꯕꯥꯏ ꯄꯣꯏꯟꯠꯇ ꯑꯩꯈꯣꯏ ꯑꯌꯥꯝꯕ ꯂꯣꯏꯅꯃꯛ ꯗꯤꯃꯥꯟꯁꯤꯡ ꯑꯗꯨ ꯌꯥꯅꯕ ꯑꯃꯗꯤ ꯑꯩꯈꯣꯏ ꯂꯩꯔꯦ꯫ ꯏꯟꯗꯤꯌꯥ ꯒꯚꯔꯟꯃꯦꯟꯠꯀꯤ ꯂꯦꯚꯦꯜ ꯑꯃꯗꯤ ꯁ꯭ꯇꯦꯠ ꯒꯚꯔꯟꯃꯦꯟꯠꯀꯤ ꯂꯦꯚꯦꯜꯗꯒꯤꯁꯨ ꯊꯕꯛ ꯈꯔꯗꯤ ꯁꯣꯏꯗꯅ ꯂꯥꯛꯀꯅꯤ꯫ ꯂꯥꯡꯒꯣꯜ ꯖꯣꯟ 3 ꯑꯃꯗꯤ 4ꯗ ꯂꯩꯕ IDPꯁꯤꯡꯕꯨ ꯂꯩꯉꯥꯛꯅ ꯆꯠꯈ꯭ꯔꯣ ꯍꯥꯏꯅ ꯃꯇꯝ ꯊꯥꯔꯛꯄ, ꯂꯩꯉꯥꯛꯅ ꯏꯔꯥꯡ ꯊꯣꯛꯅꯕ ꯁꯤꯟꯕ ꯑꯣꯏꯅ ꯇꯥꯒꯅꯤ ꯍꯥꯏꯅ ꯐꯣꯛꯁꯀꯤ ꯄ꯭ꯔꯁꯤꯗꯦꯟꯠ ꯏꯟꯆꯥꯔꯖ BM ꯌꯥꯏꯃ ꯁꯍꯥꯅ ꯐꯣꯡꯗꯣꯛꯈ꯭ꯔꯦ꯫ ꯀꯕꯣ ꯂꯩꯀꯥꯏꯗ ꯂꯩꯕ ꯂꯨꯞ ꯑꯁꯤꯒꯤ ꯑꯣꯐꯤꯁꯇ ꯃꯣꯔꯦꯗꯒꯤ ꯂꯥꯟꯖꯦꯟꯅꯗꯨꯅ ꯂꯩꯔꯤꯕꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ, ꯆꯍꯤ 2 ꯍꯦꯜꯂꯛꯂꯕ ꯂꯥꯟ ꯑꯁꯤꯅ ꯃꯔꯝ ꯑꯣꯏꯔꯒ ꯃ꯭ꯌꯥꯟꯃꯥꯔꯗ ꯃꯇꯝ ꯈꯔ ꯆꯪꯖꯐꯝ ꯂꯧꯗꯨꯅ ꯂꯩꯔꯨꯔꯒ ꯈꯔ ꯊꯦꯡꯅ ꯂꯥꯛꯄ IDPꯁꯤꯡ ꯔꯤꯂꯤꯐ ꯀꯦꯝꯞꯇ ꯂꯩꯅꯕꯒꯤ ꯔꯦꯖꯤꯁꯇꯔ ꯇꯧꯕꯒꯤ ꯈꯨꯗꯣꯡꯆꯥꯕꯁꯨ ꯐꯪꯍꯧꯗ꯭ꯔꯦ꯫ ꯃꯔꯝ ꯑꯗꯨꯅ ꯃꯇꯝ ꯑꯗꯨꯒꯤ ꯂꯩꯉꯥꯛꯀꯤ ꯆꯤꯐ ꯃꯤꯅꯤꯁꯇꯔ ꯑꯣꯏꯔꯝꯕ N ꯕꯤꯔꯦꯟꯅ ꯂꯥꯡꯒꯣꯜꯗ ꯂꯩꯕ ꯂꯩꯉꯥꯛꯀꯤ ꯀ꯭ꯋꯥꯔꯇꯔꯗ ꯃꯣꯔꯦꯗꯒꯤ ꯂꯥꯟꯖꯦꯟꯅꯔꯛꯂꯤꯕꯁꯤꯡ ꯆꯪꯖꯐꯝ ꯂꯧꯗꯨꯅ ꯂꯩꯅꯕꯒꯤ ꯑꯌꯥꯕ ꯄꯤꯔꯝꯕꯅꯤ꯫ ꯍꯧꯖꯤꯛ ꯃꯈꯣꯏꯕꯨ ꯍꯌꯦꯡ ꯑꯌꯨꯛ ꯄꯨꯡ 9 ꯐꯥꯎꯕꯒꯤ ꯃꯅꯨꯡꯗ ꯂꯩꯉꯥꯛꯅ ꯆꯠꯈ꯭ꯔꯣ ꯍꯥꯏꯔꯛꯄ ꯑꯁꯤ ꯐꯣꯛꯁꯅ ꯑꯀꯟꯕ ꯃꯑꯣꯡꯗ ꯀꯟꯗꯦꯝ ꯇꯧꯏ꯫ IDPꯁꯤꯡꯒꯤ ꯑꯅꯧꯕ ꯂꯩꯐꯝ ꯑꯃ ꯁꯤꯟꯗ꯭ꯔꯤꯉꯩꯗ ꯆꯠꯈ꯭ꯔꯣ ꯍꯥꯏꯕꯁꯤ ꯐꯣꯛꯁꯅ ꯌꯥꯕ ꯉꯝꯂꯣꯏ꯫ ꯃꯔꯝ ꯑꯗꯨꯅ ꯍꯥꯏꯔꯤꯕ ꯋꯥꯐꯝ ꯑꯗꯨ ꯈꯨꯗꯛꯇ ꯍꯟꯗꯣꯛꯀꯗꯕꯅꯤ꯫ ꯐꯣꯛꯁꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯊꯦꯡꯈꯥꯡ ꯀꯌꯥꯗ ꯄꯤꯁꯤꯟꯈꯤꯕ ꯃꯦꯃꯣꯔꯦꯟꯗꯝꯗ IDPꯁꯤꯡꯕꯨ ꯑꯃꯨꯛ ꯍꯟꯅ ꯃꯈꯣꯏꯒꯤ ꯃꯔꯝꯗꯝꯗ ꯃꯍꯧꯁꯥꯒꯨꯝ ꯍꯟꯖꯤꯟꯗꯨꯅ ꯈꯨꯟꯗꯥ ꯂꯩꯇꯥꯅ ꯂꯩꯍꯟꯅꯅꯕ ꯇꯛꯁꯤꯟꯗꯨꯅ ꯂꯥꯛꯂꯤꯕꯅꯤ꯫ ꯃꯔꯛ ꯑꯁꯤꯗ ꯃꯣꯔꯦꯗꯒꯤ ꯂꯥꯟꯖꯦꯟꯅꯔꯛꯄ IDPꯁꯤꯡꯕꯨ ꯃꯈꯣꯏꯅ ꯂꯩꯔꯤꯕ ꯂꯩꯉꯥꯛꯀꯤ ꯀ꯭ꯋꯥꯔꯇꯔꯗꯒꯤ ꯆꯠꯈ꯭ꯔꯣ ꯍꯥꯏꯕꯁꯤ ꯐꯣꯛꯁꯅ ꯑꯀꯟꯕ ꯃꯑꯣꯡꯗ ꯀꯟꯗꯦꯝ ꯇꯧꯏ ꯍꯥꯏꯈꯤ꯫ ꯉꯔꯥꯡꯒꯤ ꯃꯦꯗꯤꯌꯥꯗ ꯊꯥꯗꯣꯔꯛꯏꯕ IDPꯁꯤꯡꯒꯤ ꯂꯩꯖꯔꯤꯕ ꯀ꯭ꯋꯥꯇꯔ ꯑꯗꯨ ꯊꯥꯗꯣꯛꯑꯀꯥꯟꯗ ꯆꯠꯂꯨ ꯍꯥꯏꯕ ꯋꯥꯐꯝꯁꯤꯡꯁꯦ, ꯃꯁꯤ ꯑꯩꯈꯣꯏ ꯁ꯭ꯇ꯭ꯔꯣꯡꯂꯤ ꯃꯗꯨꯗꯤ ꯒꯣꯔꯃꯦꯟꯗ ꯅꯠꯇ꯭ꯔꯒ ꯃꯔꯤ ꯂꯩꯅꯕ ꯗꯤꯄꯥꯔꯠꯃꯦꯟꯁꯤꯡꯗ ꯀꯟꯗꯦꯝ ꯇꯧꯕ ꯂꯣꯏꯅꯅ ꯃꯇꯨꯡꯗ ꯑꯗꯨꯒꯨꯝꯕ IDPꯁꯤꯡ ꯑꯗꯨꯒꯤ ꯂꯩꯐꯝ ꯑꯃ ꯁꯦꯝꯗ꯭ꯔꯤꯉꯩꯗ, ꯑꯦꯔꯦꯟꯖꯃꯦꯟ ꯇꯧꯗ꯭ꯔꯤꯉꯩꯗ ꯃꯈꯣꯏꯕꯨ ꯆꯠꯂꯨ ꯍꯥꯏꯕꯁꯦ, ꯃꯁꯤ ꯍꯥꯏꯕꯤꯒꯅꯨ, ꯇꯧꯕꯤꯒꯅꯨ꯫ ꯂꯥꯡꯒꯣꯜꯗ ꯂꯩꯔꯤꯕ ꯒꯣꯔꯃꯦꯟꯒꯤ ꯀ꯭ꯋꯥꯇꯔ ꯂꯩꯕꯁꯤꯡ ꯑꯁꯤꯗ ꯅꯠꯇꯅ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯔꯤꯕ IDPꯁꯤꯡ ꯑꯁꯤꯒꯤ ꯃꯈꯣꯏꯒꯤ ꯊꯦꯡꯅꯔꯤꯕ ꯑꯋꯥꯕ ꯑꯅꯪꯕ, ꯑꯗꯨꯒ ꯃꯈꯣꯏꯒꯤ ꯍꯤꯡꯕꯒꯤ ꯆꯪꯕ ꯄꯣꯠꯂꯝꯁꯤꯡ, ꯅꯣꯡꯃꯒꯤ ꯑꯅꯥ ꯑꯌꯦꯛꯀꯤ ꯌꯥꯎꯔꯛꯄꯒꯤ, ꯑꯗꯨꯒ ꯃꯆꯥ ꯃꯁꯨ ꯂꯥꯏꯔꯤꯛ ꯂꯥꯏꯁꯨ ꯇꯝꯅꯕꯒꯤ ꯑꯁꯤꯒꯨꯝꯕ ꯑꯋꯥꯕ ꯃꯌꯥꯝ ꯑꯁꯦ, ꯃꯁꯤꯁꯨ ꯁꯔꯀꯥꯔꯒꯤ ꯃꯥꯏꯀꯩꯗꯒꯤ ꯃꯈꯣꯏꯒꯤꯗꯃꯛꯇ ꯃꯇꯦꯡ ꯄꯥꯡꯕ ꯌꯥꯕ ꯀꯔꯝꯕ ꯁ꯭ꯀꯤꯝꯗꯒꯤ ꯌꯥꯒꯗꯒꯦ ꯍꯥꯏꯁꯦ ꯈꯔ ꯍꯦꯟꯅ ꯃꯈꯣꯏꯒꯤ ꯑꯋꯥ ꯑꯅꯥꯁꯤꯗ ꯃꯇꯦꯡ ꯄꯥꯡꯕꯤꯌꯨ ꯍꯥꯏꯕ ꯋꯥꯐꯝꯁꯤꯃ ꯐꯣꯛꯁꯀꯤ ꯃꯥꯏꯀꯩꯗꯒꯤ ꯑꯄꯤꯜ ꯇꯧꯖꯒꯦ꯫ ꯉꯁꯤꯒꯤ ꯄꯥꯎꯒꯤ ꯃꯤꯐꯝ ꯑꯗꯨꯗ ꯁꯔꯨꯛ ꯌꯥꯈꯤꯕ ꯃꯣꯔꯦꯗꯒꯤ ꯂꯥꯟꯖꯦꯟꯅꯗꯨꯅ ꯍꯧꯖꯤꯛ ꯍꯧꯖꯤꯛ ꯂꯥꯡꯒꯣꯜꯒꯤ ꯂꯩꯉꯥꯛꯀꯤ ꯀ꯭ꯋꯥꯔꯇꯔꯗ ꯂꯩꯔꯤꯕ ꯃꯣꯔꯦ ꯋꯥꯔꯗ ꯅꯝꯕꯔ 3ꯗꯒꯤ ꯑꯍꯩꯕ ꯃꯦꯝꯆꯥ ꯀꯧꯕꯤ ꯅꯨꯄꯤ ꯑꯃꯅ ꯂꯥꯡꯒꯣꯜꯒꯤ ꯀ꯭ꯋꯥꯔꯇꯔ 13ꯗ ꯃꯣꯔꯦꯗꯒꯤ ꯂꯥꯟꯖꯦꯟꯅꯔꯛꯄꯁꯤꯡ ꯂꯩꯔꯤ꯫ ꯃꯦ 3ꯗ ꯊꯣꯔꯛꯄ ꯏꯔꯥꯡ ꯑꯗꯨꯅ ꯃꯔꯝ ꯑꯣꯏꯔꯒ ꯃꯌꯨꯝ ꯃꯀꯩ ꯃꯩ ꯊꯥꯗꯣꯛꯈꯤꯕꯗꯒꯤ ꯑꯥꯔꯃꯤꯗ ꯆꯪꯖꯐꯝ ꯂꯧꯅꯅꯕ ꯍꯥꯏꯖꯕꯗ ꯅꯁꯥ ꯍꯤꯡꯅꯅꯕ ꯆꯦꯜꯂꯣ ꯍꯥꯏꯕꯗꯒꯤ ꯃ꯭ꯌꯥꯟꯃꯥꯔꯗ ꯊꯥ 3ꯂꯣꯝ ꯂꯩꯔꯨꯔꯒ ꯊꯣꯔꯛꯄ ꯃꯇꯝꯗ ꯔꯤꯂꯤꯐ ꯀꯦꯝꯞꯇ ꯂꯩꯅꯕꯒꯤ ꯔꯦꯖꯤꯁꯇꯥꯔ ꯇꯧꯕꯁꯨ ꯐꯪꯍꯧꯗ꯭ꯔꯦ꯫ ꯃꯤꯑꯣꯏꯕꯒꯤ ꯃꯤꯅꯨꯡꯁꯤ ꯌꯦꯡꯗꯨꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯑꯌꯥꯕ ꯄꯤꯔꯒ ꯂꯩꯉꯥꯛꯀꯤ ꯀ꯭ꯋꯥꯔꯇꯔꯁꯤꯡ ꯑꯁꯤꯗ ꯂꯩꯔꯛꯈꯤꯕꯅꯤ꯫ ꯑꯁꯨꯛ ꯋꯥꯅ ꯂꯩꯔꯤꯉꯩ ꯑꯁꯤꯗ ꯆꯠꯂꯣ ꯍꯥꯏꯔꯛꯄꯁꯤ ꯀꯗꯥꯏꯗ ꯆꯠꯀꯗꯧꯔꯤꯕꯅꯣ? ꯃꯈꯣꯏ ꯃꯁꯥꯒꯤ ꯍꯥꯟꯅꯒꯤ ꯃꯐꯝꯗ ꯍꯟꯖꯤꯟꯕ ꯌꯥꯗ꯭ꯔꯤꯕ ꯐꯥꯎꯕꯗꯤ ꯑꯁꯤꯒꯨꯝꯕ ꯂꯩꯉꯥꯛꯀꯤ ꯊꯧꯑꯣꯡ ꯑꯁꯤ ꯇꯧꯕꯤꯒꯅꯨ ꯍꯥꯏꯈꯤ꯫ ꯑꯩꯈꯣꯏꯒꯤ ꯃꯩ ꯆꯥꯛꯈꯤꯕꯒꯤ ꯑꯙꯥꯔ ꯀꯥꯔꯗ ꯄꯤꯔꯒ ꯑꯩꯈꯣꯏ ꯌꯥꯔꯦ ꯍꯥꯏꯕꯗꯒꯤ ꯑꯩꯈꯣꯏꯁꯦ ꯂꯩꯈꯤꯕꯅꯤ꯫ ꯑꯁꯨꯛ ꯋꯥꯅ ꯂꯩꯔꯕ ꯃꯇꯝꯁꯤꯗ ꯍꯧꯖꯤꯛ ꯇꯥꯟꯕꯒ ꯈꯣꯠꯄꯒ ꯑꯅꯥꯕꯁꯨ ꯌꯥꯎꯏ꯫ ꯅꯣꯡꯃꯒꯤ ꯍꯤꯗꯥꯛ ꯂꯩꯅꯕ ꯍꯣꯠꯅꯒꯗ꯭ꯔꯥ, ꯑꯗꯒꯤ ꯏꯁꯨꯁꯤꯡ ꯂꯥꯏꯔꯤꯛ ꯇꯝꯅꯕ ꯍꯣꯠꯅꯒꯗ꯭ꯔꯥ, ꯃꯁꯤꯒꯤ ꯃꯔꯛꯁꯤꯗ ꯉꯥꯏꯍꯥꯛ ꯂꯩꯔ ꯆꯦ ꯄꯨꯔꯒ ꯂꯥꯛꯀꯅꯤ, "ꯆꯠꯂꯣ, ꯆꯠꯂꯣ, ꯆꯠꯂꯣꯅ"꯫ ꯀꯗꯥꯏꯗ ꯂꯩꯒꯗꯣꯏꯅꯣ ꯏꯃꯥ ꯍꯣꯏꯕꯣ? ꯑꯁꯨꯛ ꯋꯥꯔꯗꯅ ꯂꯩꯔꯕ ꯃꯇꯝꯁꯤꯗ ꯏꯃꯥ ꯍꯣꯏꯅ ꯍꯥꯏꯖꯅꯤꯡꯉꯤꯁꯦ, ꯏꯃꯥ ꯍꯣꯏꯅ ꯆꯪꯕ ꯌꯥꯗ꯭ꯔꯤꯕꯣꯏꯗꯤ ꯏꯆꯥꯈꯩꯅ ꯏꯃꯥ ꯍꯣꯏꯒꯤ ꯃꯇꯦꯡ ꯄꯥꯡꯕꯤꯗꯨꯅ ꯑꯃꯨꯛꯇꯗꯤ ꯃꯁꯤꯒꯨꯝꯕ ꯊꯧꯗꯣꯛꯁꯦ ꯑꯃꯨꯛ ꯍꯟꯅ ꯊꯣꯛꯇꯅꯕꯅꯤ ꯏꯃꯥ ꯍꯣꯏꯅ ꯍꯥꯏꯖꯔꯤ ꯏꯆꯥꯈꯩ ꯃꯐꯝꯗ꯫ ꯗ꯭ꯔꯥꯏꯚꯔ ꯑꯃꯗꯤ ꯃꯣꯇꯣꯔ ꯋꯥꯀꯔꯁꯤꯡꯒꯤꯗꯃꯛ ꯃꯍꯧꯁꯥꯒꯨꯝ ꯊꯕꯛ ꯇꯧꯈꯤꯒꯅꯤ ꯍꯥꯏꯅ All Manipur Road Transport Drivers and Motor Workers Unionꯒꯤ general secretary ꯃꯥꯏꯃꯣꯝ ꯑꯅꯤꯜꯅ ꯄꯥꯎꯃꯤꯁꯤꯡꯗ ꯐꯣꯡꯗꯣꯛꯈ꯭ꯔꯦ꯫ MG ꯑꯦꯚꯦꯅ꯭ꯌꯨꯗ ꯂꯩꯕ All Manipur Road Transport Drivers and Motor Workers Unionꯒꯤ ꯑꯣꯐꯤꯁꯇ ꯄꯥꯎꯃꯤꯁꯤꯡꯒ ꯎꯅꯕꯗ ꯑꯅꯤꯜꯅ ꯃꯈꯥ ꯇꯥꯔꯗꯨꯅ ꯉꯁꯤ ꯌꯨꯅꯤꯌꯟ ꯑꯁꯤꯒꯤ ꯑꯣꯐꯤꯁꯇ Senapati District Driver Welfare Union ꯑꯃꯗꯤ Surface Transport Hills Area Driver Welfare Unionꯒ ꯄꯨꯟꯅ ꯐꯝꯃꯤꯟꯅꯔꯕ ꯃꯇꯨꯡꯗ ꯗ꯭ꯔꯥꯏꯚꯔ ꯌꯨꯅꯤꯌꯟꯅ ꯗ꯭ꯔꯥꯏꯚꯔꯁꯤꯡꯗꯒꯤ ꯗꯣꯅꯦꯁꯟ ꯆꯠꯂꯒ ꯑꯍꯜ ꯑꯣꯏꯔꯕ ꯗ꯭ꯔꯥꯏꯚꯔ ꯑꯣꯏꯔꯝꯕꯁꯤꯡꯗ ꯄꯦꯟꯁꯟ ꯄꯤꯕ, ꯍꯧꯖꯤꯛ ꯍꯧꯖꯤꯛ ꯃꯊꯧ ꯇꯧꯔꯤꯕ ꯗ꯭ꯔꯥꯏꯚꯔꯁꯤꯡꯗ ꯏꯟꯁꯨꯔꯦꯟꯁ ꯄꯤꯕꯅꯆꯤꯡꯕ ꯊꯕꯛ ꯀꯌꯥ ꯇꯧꯈꯤꯒꯅꯤ꯫ All Manipur Road Transport Drivers and Motor Workers Union ꯑꯁꯤ National Federation of Indian Road Transport Workersꯗ affiliate ꯇꯧꯔꯕ ꯌꯨꯅꯤꯌꯟꯅꯤ꯫ ꯌꯨꯅꯤꯌꯟ ꯑꯁꯤꯅ ꯇꯧꯔꯤꯕ ꯊꯕꯛꯁꯤꯡ ꯗ꯭ꯔꯥꯏꯚꯔ ꯃꯁꯦꯜ ꯇꯦꯡꯕꯥꯡ ꯄꯤꯅꯗ꯭ꯔꯕꯗꯤ ꯑꯣꯏꯊꯣꯛꯂꯣꯏꯗꯕꯅ ꯃꯈꯥ ꯇꯥꯅ ꯍꯥꯟꯅ ꯊꯕꯛ ꯊꯧꯔꯝꯁꯤꯡ ꯆꯠꯊꯈꯤꯒꯅꯤ꯫ ꯌꯨꯅꯤꯌꯟ ꯑꯁꯤꯅ ꯇꯧꯔꯤꯕ ꯊꯕꯛ ꯊꯧꯔꯝꯁꯤꯡꯗ ꯑꯇꯣꯞꯄ ꯔꯦꯖꯤꯁꯇꯔ ꯇꯧꯗꯕ ꯂꯨꯞꯅꯤ ꯍꯥꯏꯗꯨꯅ ꯊꯣꯔꯛꯄ ꯈꯔꯅ ꯈꯨꯠ ꯊꯤꯡꯖꯤꯜꯂꯛꯄꯒꯤ ꯃꯊꯧ ꯇꯥꯗꯦ ꯍꯥꯏꯅ ꯃꯈꯥ ꯇꯥꯈꯤ꯫ ꯈꯨꯗꯣꯡꯊꯤꯕ ꯃꯌꯥꯝ ꯊꯦꯡꯅꯔꯤꯕ ꯃꯌꯥꯝꯁꯦ ꯑꯩꯈꯣꯏ ꯍꯟꯅ ꯑꯃꯨꯛꯀ ꯃꯈꯥ ꯇꯥꯅꯁꯨ ꯑꯗꯨꯝ ꯊꯦꯡꯅꯈꯤꯅꯤ꯫ ꯑꯍꯜ ꯑꯣꯏꯔꯕ ꯃꯌꯥꯝꯁꯤꯡꯒꯤ ꯄꯦꯟꯁꯤꯜ ꯄꯤꯔꯤꯕꯅꯤ ꯌꯨꯅꯤꯌꯟꯁꯤꯡꯁꯤꯅ꯫ ꯑꯗꯨꯗꯒꯤ ꯗ꯭ꯔꯥꯏꯚꯔꯁꯤꯡꯁꯤꯒꯤ ꯂꯩꯈꯤꯗꯕ ꯈꯣꯠꯈꯤꯗꯕ ꯇꯧꯕ, ꯍꯥꯏꯗꯤ ꯀꯩꯒꯨꯝꯕ ꯈꯔ ꯈꯨꯗꯣꯡꯆꯥꯕ ꯐꯪꯅꯕꯒꯤꯗꯃꯛꯇ ꯑꯩꯈꯣꯏꯅ ꯏꯟꯁꯨꯔꯦꯟꯁ ꯑꯃꯃꯝ ꯀꯣꯚꯔ ꯇꯧꯔꯤꯕꯅꯤ ꯗ꯭ꯔꯥꯏꯚꯔꯁꯤꯡꯁꯤꯒꯤ꯫ ꯁꯤ ꯀꯅꯥꯅ ꯇꯧꯒꯦ? ꯀꯅꯥꯅ ꯊꯣꯛꯂꯛꯑꯒ ꯌꯨꯅꯤꯌꯟ ꯀꯔꯤ ꯑꯦꯁꯣꯁꯤꯌꯦꯁꯟ ꯌꯨꯅꯤꯌꯟ ꯁꯥꯔꯤꯕ ꯃꯤꯡꯁꯤ ꯀꯅꯥꯅ ꯀꯩ ꯇꯧꯕ ꯌꯥꯎꯒꯦ? ꯌꯥꯔꯦꯅ, ꯃꯃꯤꯡ ꯑꯣꯜꯂ ꯑꯣꯜꯂꯒ ꯄꯩꯁꯥ ꯈꯥꯏꯈꯤꯕ ꯃꯌꯥꯝꯗꯣ꯫ ꯉꯥꯏꯍꯥꯛꯅ ꯀꯩꯅꯣ ꯃꯃꯤꯡ ꯑꯃ ꯊꯣꯜꯂꯝꯅꯤ, ꯆꯍꯤ ꯑꯃ ꯂꯩꯔꯒ ꯃꯃꯤꯡ ꯑꯃꯨꯛ ꯊꯣꯟꯅꯤ, ꯔꯦꯖꯤꯁꯇꯥꯔ ꯑꯃꯃꯨꯛ ꯏꯅꯧ ꯅꯧꯅ ꯑꯃꯨꯛ ꯇꯧꯁꯟꯅꯤ꯫ ꯑꯗꯨꯅ ꯃꯣꯏꯅ ꯀꯔꯤ ꯈꯪꯗꯣꯏꯅꯣꯕ? ꯑꯗꯨꯅ ꯃꯣꯏꯅ ꯀꯔꯤꯝ ꯈꯪꯉꯣꯏ꯫ ꯃꯁꯤꯗ ꯀꯔꯤꯃꯨꯛ ꯌꯥꯎꯕꯤꯔꯛꯀꯅꯨ꯫ ꯑꯩꯈꯣꯏ ꯗ꯭ꯔꯥꯏꯚꯔꯒꯤ ꯊꯕꯛꯇꯤ ꯑꯩꯈꯣꯏ ꯗ꯭ꯔꯥꯏꯚꯔ ꯌꯨꯅꯤꯌꯟ ꯑꯩꯈꯣꯏꯅ ꯑꯗꯨꯝ ꯇꯧꯖꯒꯦ꯫ ꯊꯧꯔꯝ ꯑꯗꯨꯗ ꯁꯦꯅꯥꯄꯇꯤ ꯗꯤꯁꯇ꯭ꯔꯤꯛ ꯗ꯭ꯔꯥꯏꯚꯔ ꯋꯦꯜꯐꯤꯌꯔ ꯌꯨꯅꯤꯌꯟꯒꯤ ꯑꯦꯁꯦꯝꯕ꯭ꯂꯤ ꯁ꯭ꯄꯤꯀꯔ H ꯀꯥꯏꯈꯣ ꯐꯣꯖꯦꯅ ꯅꯦꯁꯅꯦꯜ ꯍꯥꯏꯋꯦ ꯄꯔꯤꯡꯗ ꯊꯣꯛꯄ ꯑꯦꯛꯁꯤꯗꯦꯟꯠ ꯑꯃꯗꯤ ꯃꯇꯝ ꯃꯇꯝꯒꯤ ꯒꯥꯔꯤ ꯄꯟꯗꯨꯅ ꯂꯩꯕ ꯃꯇꯝꯗ ꯁꯦꯅꯥꯄꯇꯤ ꯗꯤꯁꯇ꯭ꯔꯤꯛ ꯗ꯭ꯔꯥꯏꯚꯔ ꯋꯦꯜꯐꯤꯌꯔ ꯌꯨꯅꯤꯌꯟꯅ ꯈꯨꯗꯛꯀꯤ ꯇꯦꯡꯕꯥꯡ ꯄꯤꯕ, ꯗ꯭ꯔꯥꯏꯚꯔꯁꯤꯡꯗ ꯏꯟꯁꯨꯔꯦꯟꯁ ꯀꯣꯚꯔ ꯇꯧꯕꯅꯆꯤꯡꯕ ꯌꯨꯅꯤꯌꯟ ꯑꯁꯤꯅ ꯇꯧꯔꯛꯂꯤꯕ ꯑꯁꯤ ꯆꯍꯤ 28 ꯁꯨꯔꯛꯂꯕꯅꯤ꯫ ꯌꯨꯅꯤꯌꯟ ꯑꯁꯤꯒꯤ ꯊꯕꯛ ꯊꯧꯔꯝ ꯂꯦꯞꯇꯅꯕ ꯍꯥꯟꯅꯗꯒꯤ ꯍꯧꯅ ꯇꯧꯔꯛꯂꯕ ꯗ꯭ꯔꯥꯏꯚꯔꯁꯤꯡꯗꯒꯤ ꯗꯣꯅꯦꯁꯟ ꯂꯧꯕ ꯑꯁꯤ ꯌꯨꯅꯤꯌꯟ ꯑꯁꯤꯒꯤ ꯑꯣꯏꯅꯁꯨ ꯑꯍꯣꯡꯕ ꯑꯃꯠꯇ ꯂꯩꯔꯣꯏ ꯍꯥꯏꯈꯤ꯫ ꯃꯌꯥꯝ ꯑꯩꯈꯣꯏꯒꯤ ꯌꯨꯅꯤꯌꯟꯁꯦ ꯖꯥꯇꯤ ꯑꯃꯈꯛꯀꯤ ꯌꯨꯅꯤꯌꯟ ꯅꯠꯇꯦ꯫ ꯃꯔꯝ ꯑꯗꯨꯅ ꯃꯌꯥꯝꯕꯨ ꯑꯩꯈꯣꯏꯒꯤ ꯌꯨꯅꯤꯌꯟꯗꯁꯨ ꯀꯣꯑꯣꯄꯔꯦꯁꯟ ꯄꯤꯌꯨ꯫ ꯑꯦꯅꯤ ꯑꯩꯈꯣꯏꯒꯤ ꯁꯦꯅꯥꯄꯇꯤ ꯗꯤꯁꯇ꯭ꯔꯤꯛꯁꯤꯗ ꯄ꯭ꯔꯣꯕ꯭ꯂꯦꯝ ꯊꯣꯛꯄ ꯑꯃ, ꯑꯋꯥ ꯑꯅꯥ ꯊꯣꯛꯄ ꯃꯌꯥꯝꯁꯦ ꯑꯩꯈꯣꯏꯅ ꯀꯣꯚꯔꯦꯖ ꯇꯧꯖꯩ, ꯃꯇꯦꯡ, we are ready any time. Social ꯃꯤꯗꯤꯌꯥꯗ ꯃꯅꯤꯄꯨꯔ ꯄꯨꯂꯤꯁꯅ ꯄꯣꯁꯠ ꯇꯧꯔꯛꯈꯤꯕ ꯋꯥꯔꯣꯜ ꯑꯃꯗ ꯃꯦ 29ꯗ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯅꯝꯕꯣꯜ ꯊꯤꯌꯥꯝ ꯑꯋꯥꯡ ꯂꯩꯀꯥꯏꯗꯒꯤ ꯃꯅꯤꯄꯨꯔ ꯄꯨꯂꯤꯁꯅ ꯐꯥꯔꯦ ꯍꯥꯏꯔꯤꯕ ꯁꯦꯔꯥꯝ ꯏꯅꯥꯎꯕ ꯁꯤꯡ ꯑꯦꯂꯤꯌꯥꯁ ꯈꯥꯕ ꯑꯦꯂꯤꯌꯥꯁ ꯕꯒꯥꯎꯕ, ꯆꯍꯤ 46, ꯂꯩꯐꯝ ꯏꯁꯣꯛ ꯃꯅꯤꯡ ꯆꯤꯡ, ꯍꯧꯖꯤꯛꯅ ꯅꯝꯕꯣꯜ ꯊꯤꯌꯥꯝ ꯑꯋꯥꯡ ꯂꯩꯀꯥꯏ, ꯕꯤꯁꯅꯨꯄꯨꯔ ꯗꯤꯁꯇ꯭ꯔꯤꯛꯇꯒꯤ ꯍꯥꯏꯔꯤꯕ ꯃꯤꯑꯣꯏ ꯑꯁꯤ ꯀꯣꯏꯔꯦꯡꯅ ꯂꯨꯆꯤꯡꯕ UNLF ꯑꯃꯁꯨꯡ ꯃꯁꯤꯒꯤ ꯂꯥꯟꯃꯤ ꯁꯪꯂꯨꯞ MPAꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯔꯤ꯫ ꯂꯣꯅ ꯊꯤꯡꯈ꯭ꯔꯕ ꯂꯨꯞ ꯑꯁꯤꯒꯤ ꯄꯕ꯭ꯂꯤꯁꯤꯇꯤꯒꯤ ꯁꯦꯀ꯭ꯔꯦꯇꯔꯤ M ꯁꯛꯍꯦꯟꯒꯤ ꯆꯦꯔꯣꯜ ꯑꯃꯅ UNLFꯀꯤ ꯃꯤꯡꯗ ꯁꯦꯜ ꯊꯨꯝ ꯈꯥꯏꯕꯒꯤ ꯃꯔꯥꯜꯗ ꯐꯥꯔꯦ ꯍꯥꯏꯔꯤꯕ ꯁꯦꯔꯥꯝ ꯏꯅꯥꯎꯕ ꯑꯦꯂꯤꯌꯥꯁ ꯈꯥꯕꯅ UNLFꯀꯤ ꯃꯤꯡꯆꯠ ꯊꯤꯍꯟꯅꯅꯕ ꯍꯣꯠꯅꯕꯅꯤ꯫ UNLFꯅ ꯃꯤꯌꯥꯝꯗꯒꯤ ꯁꯦꯜ ꯊꯨꯝꯒ ꯃꯔꯤ ꯂꯩꯅꯅ ꯃꯇꯦꯡ ꯅꯤꯔꯛꯄ ꯃꯇꯝꯗ UNLFꯀꯤ ꯁꯦꯀ꯭ꯔꯦꯇꯔꯤ ꯑꯣꯐ ꯐꯥꯏꯅꯥꯟꯁ M ꯃꯨꯅꯥꯟꯅ ꯈꯨꯠꯌꯦꯛ ꯄꯤꯕ ꯆꯦꯔꯣꯜ ꯈꯛꯇꯃꯛ ꯆꯠꯅꯒꯅꯤ ꯍꯥꯏꯅ ꯃꯃꯥꯡꯗ ꯂꯨꯞꯀꯤ ꯃꯥꯏꯀꯩꯗꯒꯤꯁꯨ ꯃꯤꯌꯥꯝꯗ ꯈꯪꯍꯟꯈ꯭ꯔꯦ꯫ UNLFꯀꯤ ꯁꯦꯀ꯭ꯔꯦꯇꯔꯤ ꯑꯣꯐ ꯐꯥꯏꯅꯥꯟꯁ M ꯃꯨꯅꯥꯟꯅ ꯈꯨꯠꯌꯦꯛ ꯄꯤꯕ ꯆꯦꯔꯣꯜ ꯌꯥꯎꯗꯅ ꯂꯥꯛꯄ ꯐꯣꯟ ꯑꯃꯗꯤ ꯆꯦꯖꯦꯠ ꯃꯆꯦꯠ ꯑꯃꯗ ꯏꯔꯒ ꯍꯥꯏꯔꯛꯄ ꯈꯨꯗꯤꯡꯃꯛ UNLFꯀ ꯃꯔꯤ ꯑꯃꯠꯇ ꯂꯩꯅꯗꯦ꯫ ꯑꯁꯤꯒꯨꯝꯕ ꯃꯁꯥꯒꯤ ꯃꯔꯅꯥꯏ ꯁꯦꯟ ꯇꯥꯟꯕ ꯑꯃꯗꯤ ꯃꯁꯥꯒꯤ ꯈꯨꯗꯣꯡꯆꯥꯕ ꯈꯔꯒꯤꯗꯃꯛ ꯄꯥꯔꯇꯤꯒꯤ ꯃꯤꯡ ꯂꯥꯟꯅ ꯁꯤꯖꯤꯟꯅꯕꯁꯤꯡꯗꯒꯤ ꯆꯦꯛꯁꯤꯟꯕꯤꯌꯨ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯤ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. High friends, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕꯒꯦ? ꯅꯣꯕꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯞꯁꯥ 5Gꯅ ꯑꯗꯣꯝꯒꯤ ꯂꯤꯚꯔꯕꯨ ꯁꯣꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯞꯁꯥ 5G꯫ ꯅꯣꯕꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯞꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯕꯤꯁꯅꯨ ꯅꯍꯥ ꯌꯨꯊ ꯐꯦꯗꯔꯦꯁꯟ ꯌꯥꯏꯔꯤꯄꯣꯛꯅ ꯁꯤꯟꯗꯨꯅ ꯀ꯭ꯂꯕ ꯑꯁꯤꯒꯤ ꯃꯅꯨꯡꯗ ꯂꯩꯕ CBSE ꯑꯃꯁꯨꯡ ꯀꯣꯁꯦꯝꯒꯤ ꯀ꯭ꯂꯥꯁ 12 ꯑꯦꯛꯖꯥꯝꯗ ꯄꯣꯖꯤꯁꯟ ꯂꯧꯔꯛꯈ꯭ꯔꯕꯤ ꯌꯥꯎꯅ ꯃꯍꯩꯔꯣꯏꯁꯤꯡ ꯑꯃꯗꯤ ꯕꯣꯁꯦꯝꯒꯤ ꯀ꯭ꯂꯥꯁ 10 ꯑꯦꯛꯖꯥꯝ ꯄꯥꯁ ꯇꯧꯔꯛꯈ꯭ꯔꯕ ꯃꯍꯩꯔꯣꯏꯁꯤꯡꯕꯨ ꯄꯨꯛꯅꯤꯡ ꯊꯧꯒꯠꯄꯒꯤ ꯊꯧꯔꯝ ꯉꯁꯤ ꯌꯥꯏꯔꯤꯄꯣꯛ ꯕꯤꯁꯅꯨ ꯅꯍꯥ ꯄꯨꯈ꯭ꯔꯤ ꯑꯆꯧꯕ ꯃꯄꯥꯜ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA, MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ, BYFYꯒꯤ ꯄ꯭ꯔꯁꯤꯗꯦꯟꯠ ꯑꯥꯅꯟ ꯂꯥꯏꯁ꯭ꯔꯝ, ꯑꯦꯗꯚꯥꯏꯖꯔ KSH ꯖꯗꯨꯃꯅꯤ, CHC ꯌꯥꯏꯔꯤꯄꯣꯛꯀꯤ MO in-charge doctor L Robinson, BYFY ꯃꯩꯔꯥ ꯄꯥꯏꯕꯤꯒꯤ ꯄ꯭ꯔꯁꯤꯗꯦꯟꯠ KSH Roma ꯑꯃꯗꯤ ꯑꯇꯩ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯀꯣꯁꯦꯝꯒꯤ ꯀ꯭ꯂꯥꯁ 12 ꯑꯦꯛꯖꯥꯝꯗ ꯃꯅꯤꯄꯨꯔ ꯄꯨꯝꯕꯒꯤ ꯑꯥꯔꯠꯁ ꯁ꯭ꯇ꯭ꯔꯤꯝꯗ ꯐꯥꯔꯁ ꯄꯣꯖꯤꯁꯟ ꯇꯥꯈꯤꯕꯤ EK higher secondary ꯁ꯭ꯀꯨꯜꯒꯤ ꯃꯍꯩꯔꯣꯏ ꯌꯥꯏꯔꯤꯄꯣꯛ ꯕꯤꯁꯅꯨ ꯅꯍꯥ ꯑꯋꯥꯡ ꯂꯩꯀꯥꯏꯗꯒꯤ ꯀꯩꯁꯥꯝ ꯍꯅꯥ ꯗꯦꯕꯤ ꯌꯥꯎꯅ ꯀꯣꯁꯦꯝ ꯑꯃꯁꯨꯡ CBSEꯒꯤ ꯄꯨꯟꯅ ꯃꯍꯩꯔꯣꯏ 20 ꯑꯃꯗꯤ ꯕꯣꯁꯦꯝꯒꯤ ꯀ꯭ꯂꯥꯁ 10 ꯑꯦꯛꯖꯥꯝꯗ ꯄꯥꯁ ꯇꯧꯔꯛꯈ꯭ꯔꯕ ꯃꯍꯩꯔꯣꯏ 24ꯗ ꯁꯥꯏꯇꯦꯁꯟ, ꯃꯦꯃꯦꯟꯇꯣ ꯑꯃꯗꯤ ꯁꯦꯜꯒꯤ ꯃꯅꯥ ꯄꯤꯗꯨꯅ ꯄꯨꯛꯅꯤꯡ ꯊꯧꯒꯠꯈꯤ꯫ MLA K ꯃꯦꯘꯆꯟꯗ꯭ꯔꯅ ꯌꯥꯏꯔꯤꯄꯣꯛ ꯕꯤꯁꯅꯨ ꯅꯍꯥꯗꯒꯤ ꯃꯅꯤꯄꯨꯔꯒꯤ ꯑꯣꯏꯅ ꯃꯀꯣꯛ ꯇꯥꯔꯛꯄ ꯍꯥꯏꯕꯁꯤ ꯌꯥꯏꯔꯤꯄꯣꯛ ꯃꯥꯏꯀꯩꯒꯤ ꯑꯣꯏꯅ ꯆꯥꯎꯊꯣꯛꯆꯅꯤꯡꯉꯥꯏꯅꯤ ꯍꯥꯏꯕꯒ ꯂꯣꯏꯅꯅ ꯃꯍꯩꯔꯣꯏꯁꯤꯡꯕꯨ ꯍꯔꯥꯎ ꯇꯌꯥꯝꯕ ꯐꯣꯡꯗꯣꯛꯂꯗꯨꯅ ꯄꯨꯛꯅꯤꯡ ꯊꯧꯒꯠꯈꯤ ꯑꯃꯗꯤ ꯊꯧꯔꯝ ꯑꯁꯤꯕꯨ ꯁꯤꯜꯂꯤꯕ BYFY ꯀ꯭ꯂꯕꯄꯨꯁꯨ ꯊꯥꯒꯠꯄ ꯐꯣꯡꯗꯣꯛꯈꯤ꯫ ꯃꯍꯥꯛꯅ ꯃꯈꯥ ꯇꯥꯅ ꯇꯨꯡꯒꯤ ꯄꯨꯟꯁꯤꯗ ꯑꯐꯕ ꯃꯤꯑꯣꯏ ꯑꯃꯃꯝ ꯑꯣꯏꯔꯛꯅꯕꯒꯤ ꯊꯣꯡ ꯍꯥꯡꯗꯣꯛꯄ ꯍꯧꯔꯕꯅꯤ꯫ ꯃꯃꯥ ꯃꯄꯥꯁꯤꯡꯅꯁꯨ ꯀꯟꯅ ꯍꯣꯠꯅꯕꯤꯗꯨꯅ ꯇꯨꯡꯒꯤ ꯃꯤꯡꯆꯠ ꯄꯨꯔꯛꯄ ꯉꯝꯅꯕ ꯍꯣꯠꯅꯒꯗꯕꯅꯤ ꯍꯥꯏꯈꯤ꯫ Environment Club and IQAC YK College ꯋꯥꯡꯖꯤꯡꯅ ꯁꯤꯟꯗꯨꯅ Ending Plastic Pollution Globally ꯍꯥꯏꯕ ꯍꯤꯔꯝꯗ ꯀꯣꯂꯦꯖ ꯂꯦꯚꯦꯜ ꯁꯤꯝꯄꯣꯖꯤꯌꯝ ꯑꯃ ꯉꯁꯤ ꯀꯣꯂꯦꯖ ꯑꯁꯤꯒꯤ ꯃꯜꯇꯤꯄꯔꯄꯁ ꯍꯣꯜꯗ ꯄꯥꯡꯊꯣꯛꯈ꯭ꯔꯦ꯫ ꯋꯥꯔꯜꯗ ꯏꯟꯚꯥꯏꯔꯟꯃꯦꯟꯠ ꯗꯦꯒ ꯃꯔꯤ ꯂꯩꯅꯅ ꯄꯥꯡꯊꯣꯛꯄ ꯊꯧꯔꯝ ꯑꯗꯨꯗ YK college ꯋꯥꯡꯖꯤꯡꯒꯤ ꯄ꯭ꯔꯤꯟꯁꯤꯄꯥꯜ ꯄ꯭ꯔꯣꯐꯦꯁꯔ ꯈꯨꯟꯗ꯭ꯔꯥꯛꯄꯝ ꯖꯨꯒꯤꯟꯗ꯭ꯔꯣ, ꯀꯣꯂꯦꯖ ꯑꯁꯤꯒꯤ ꯗꯤꯄꯥꯔꯠꯃꯦꯟꯠ ꯑꯣꯐ ꯐꯤꯖꯤꯛꯁꯀꯤ ꯍꯦꯗ ꯄ꯭ꯔꯣꯐꯦꯁꯔ ꯑꯣꯀ꯭ꯔꯝ ꯕꯤꯅꯣꯏ ꯀꯨꯃꯥꯔ ꯑꯃꯗꯤ ꯀꯣꯂꯦꯖ ꯑꯁꯤꯒꯤ ꯗꯤꯄꯥꯔꯠꯃꯦꯟꯠ ꯑꯣꯐ ꯖꯨꯂꯣꯖꯤꯒꯤ ꯍꯦꯗ ꯄ꯭ꯔꯣꯐꯦꯁꯔ ꯗꯣꯛꯇꯔ ꯃꯣꯏꯔꯥꯡꯊꯦꯝ ꯁꯤꯅꯥꯃꯦꯟ ꯆꯅꯨꯅ ꯁꯔꯨꯛ ꯌꯥꯈꯤ꯫ ꯄ꯭ꯔꯤꯟꯁꯤꯄꯥꯜ ꯈꯨꯟꯗ꯭ꯔꯥꯛꯄꯝ ꯖꯨꯒꯤꯟꯗ꯭ꯔꯣꯅ ꯄ꯭ꯂꯥꯁꯇꯤꯛ ꯍꯥꯏꯕꯁꯤ ꯃꯤꯑꯣꯏꯕ ꯑꯩꯈꯣꯏꯗ ꯌꯥꯝꯅ ꯀꯥꯟꯅꯔꯕꯁꯨ, ꯃꯥꯂꯦꯝ ꯑꯁꯤꯗ ꯂꯩꯔꯤꯕ ꯃꯤꯑꯣꯏꯕꯁꯤꯡ ꯌꯥꯎꯅ ꯊꯋꯥꯏ ꯄꯥꯟꯕ ꯖꯤꯕ ꯄꯥꯟꯕ ꯈꯨꯗꯤꯡꯃꯛꯇ ꯆꯥꯎꯅ ꯑꯀꯥꯏꯕ ꯄꯤꯔꯤ꯫ ꯄ꯭ꯂꯥꯁꯇꯤꯛ ꯂꯥꯟꯅ ꯁꯤꯖꯤꯟꯅꯕ ꯑꯃꯗꯤ ꯃꯑꯣꯡ ꯃꯔꯤꯜ ꯇꯥꯗꯅ ꯍꯨꯟꯗꯣꯛꯄ ꯑꯁꯤꯅ ꯏꯟꯚꯥꯏꯔꯟꯃꯦꯟꯠꯇ ꯇꯤꯟꯁꯤꯟꯈꯤꯗꯨꯅ ꯑꯩꯈꯣꯏ ꯃꯤꯑꯣꯏꯕ ꯈꯛꯇ ꯅꯠꯇꯅ ꯖꯤꯕ ꯄꯥꯟꯕ ꯈꯨꯗꯤꯡꯃꯛꯇ ꯂꯥꯏꯅꯥ ꯇꯤꯟꯅꯥ ꯀꯌꯥ ꯊꯣꯛꯍꯜꯂꯤ꯫ ꯃꯔꯝ ꯑꯁꯤꯅ ꯄ꯭ꯂꯥꯁꯇꯤꯛ ꯁꯤꯖꯤꯟꯅꯕꯒꯤ ꯃꯑꯣꯡ ꯃꯇꯧ ꯑꯃꯁꯨꯡ ꯃꯥꯡꯖꯕ ꯃꯤꯄꯨꯝ ꯇꯤꯡꯅ ꯈꯪꯍꯟꯕꯗ ꯃꯍꯩꯔꯣꯏ ꯈꯨꯟꯅꯥꯏꯅꯁꯨ ꯑꯆꯧꯕ ꯊꯧꯗꯥꯡ ꯑꯃ ꯂꯧꯅꯅꯕꯁꯨ ꯑꯥꯄꯤꯜ ꯇꯧꯈꯤ꯫ ꯉꯁꯤꯒꯤ ꯀꯣꯂꯦꯖ ꯂꯦꯚꯦꯜ ꯁꯤꯝꯄꯣꯖꯤꯌꯝ ꯑꯗꯨꯗ BSc ꯁꯦꯀꯦꯟ ꯁꯦꯃꯤꯁꯇꯔ ꯇꯝꯂꯤꯕꯤ ꯂꯣꯡꯖꯝ ꯌꯥꯏꯐꯔꯦꯝꯕꯤꯅ ꯑꯍꯥꯟꯕ, ꯃꯦꯔꯤꯅꯥ ꯊꯤꯌꯥꯝꯅ ꯑꯅꯤꯁꯨꯕ ꯑꯃꯗꯤ ꯉꯥꯉꯣꯝ ꯔꯤꯀꯤꯅ ꯑꯍꯨꯝꯁꯨꯕ ꯇꯥꯈꯤ꯫ T.S. Paul Manipur women's ꯀꯣꯂꯦꯖꯀꯤ Department of Environmental Science, Eco Club ꯑꯃꯗꯤ IQACꯅ ꯁꯤꯟꯗꯨꯅ ꯋꯥꯔꯜ ꯏꯟꯚꯥꯏꯔꯟꯃꯦꯟꯠ ꯗꯦ 2025ꯒ ꯃꯔꯤ ꯂꯩꯅꯅ ꯀꯣꯂꯦꯖ ꯂꯦꯚꯦꯜ ꯁꯤꯝꯄꯣꯖꯤꯌꯝ ꯀꯝꯄꯤꯇꯤꯁꯟ ꯑꯃ ꯄꯥꯡꯊꯣꯛꯈ꯭ꯔꯦ꯫ ꯑꯦꯟꯗꯤꯡ ꯄ꯭ꯂꯥꯁꯇꯤꯛ ꯄꯣꯂꯨꯁꯟ ꯒ꯭ꯂꯣꯕꯦꯂꯤ ꯍꯥꯏꯕ ꯊꯤꯝꯒꯤ ꯃꯈꯥꯗ ꯄꯥꯡꯊꯣꯛꯈꯤꯕ ꯊꯧꯔꯝ ꯑꯗꯨꯗ ꯃꯍꯩꯔꯣꯏ 26 ꯂꯣꯝꯅ ꯁꯔꯨꯛ ꯌꯥꯈꯤ꯫ ꯀꯝꯄꯤꯇꯤꯁꯟ ꯑꯁꯤꯗ ꯗꯤꯄꯥꯔꯠꯃꯦꯟꯠ ꯑꯣꯐ ꯏꯀꯣꯅꯣꯃꯤꯛꯁꯀꯤ ꯍꯩꯁꯅꯥꯝ ꯁ꯭ꯋꯦꯇꯝꯕꯔꯥ ꯆꯅꯨ, ꯗꯤꯄꯥꯔꯠꯃꯦꯟꯠ ꯑꯣꯐ ꯖꯨꯂꯣꯖꯤꯒꯤ ꯖꯦꯂꯤꯅꯥ ꯌꯥꯝꯕꯦꯝ, ꯗꯤꯄꯥꯔꯠꯃꯦꯟꯠ ꯑꯣꯐ ꯏꯟꯚꯥꯏꯔꯟꯃꯦꯟꯇꯦꯜ ꯁꯥꯏꯟꯁꯀꯤ ꯗꯥꯏꯅꯥ ꯋꯥꯡꯈꯩꯃꯌꯨꯝꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈ꯭ꯔꯦ꯫ ꯃꯀꯣꯛ ꯃꯊꯪ ꯇꯥꯔꯕ ꯃꯍꯩꯔꯣꯏꯁꯤꯡꯗ ꯀꯣꯂꯦꯖ ꯑꯁꯤꯒꯤ ꯄ꯭ꯔꯤꯟꯁꯤꯄꯥꯜ KSS ꯗꯦꯕꯦꯟꯗ꯭ꯔꯅ ꯂꯨꯆꯤꯡꯗꯨꯅ ꯃꯅꯥ ꯃꯊꯨꯝꯁꯤꯡ ꯌꯦꯟꯊꯣꯛꯈꯤ꯫ ꯂꯥꯛꯂꯤꯕ ꯖꯨꯟ 5ꯗ ꯄꯥꯡꯊꯣꯛꯀꯗꯧꯔꯤꯕ ꯋꯥꯔꯜ ꯏꯟꯚꯥꯏꯔꯟꯃꯦꯟꯠ ꯗꯦꯒ ꯃꯔꯤ ꯂꯩꯅꯅ ꯈꯔꯃꯦꯜ ꯖ꯭ꯌꯣꯇꯤ ꯂꯨꯋꯥꯡ ꯁꯪꯕꯝꯅ ꯁꯤꯟꯗꯨꯅ ꯄꯣꯏꯇ꯭ꯔꯤ ꯔꯥꯏꯇꯤꯡ, ꯔꯤꯁꯤꯇꯦꯁꯟ, ꯁ꯭ꯂꯣꯒꯥꯟ ꯑꯃꯁꯨꯡ ꯗ꯭ꯔꯣꯌꯤꯡ ꯀꯝꯄꯤꯇꯤꯁꯟ ꯑꯃ ꯀꯔꯃꯦꯜ ꯖ꯭ꯌꯣꯇꯤ ꯆꯤꯜꯗ꯭ꯔꯦꯟ ꯍꯣꯝ ꯂꯨꯋꯥꯡ ꯁꯪꯕꯝꯗ ꯄꯥꯡꯊꯣꯛꯈ꯭ꯔꯦ꯫ ꯊꯧꯔꯝ ꯑꯗꯨꯗ ꯇꯣꯉꯥꯟ ꯇꯣꯉꯥꯟꯕ ꯆꯤꯜꯗ꯭ꯔꯦꯟ ꯍꯣꯝꯒꯤ ꯑꯉꯥꯡꯁꯤꯡꯅ ꯁꯔꯨꯛ ꯌꯥꯈꯤ꯫ ꯀꯝꯄꯤꯇꯤꯁꯟ ꯑꯗꯨ ꯍꯧꯗ꯭ꯔꯤꯉꯩꯗ ꯔꯤꯁꯣꯔꯁ ꯄꯔꯁꯟꯁꯤꯡꯅ ꯑꯉꯥꯡꯁꯤꯡꯗ ꯏꯟꯚꯥꯏꯔꯟꯃꯦꯟꯠꯀꯤ ꯃꯇꯥꯡꯗ ꯋꯥ ꯉꯥꯡꯗꯨꯅ ꯈꯪꯍꯟꯈꯤ꯫ ꯊꯧꯔꯝꯒ ꯃꯔꯤ ꯂꯩꯅꯅ ꯀꯔꯃꯦꯜ ꯖ꯭ꯌꯣꯇꯤꯒꯤ ꯗꯥꯏꯔꯦꯛꯇꯔ ꯁꯤꯁꯇꯔ ꯌꯨꯅꯤ ꯐ꯭ꯂꯣꯔꯦꯟꯁꯅ ꯍꯧꯒꯠꯂꯛꯂꯤꯕ ꯑꯉꯥꯡꯁꯤꯡꯗ ꯃꯍꯧꯁꯥꯒꯤ ꯑꯀꯣꯏꯕꯒꯤ ꯃꯔꯝꯗ ꯈꯔꯗ ꯑꯣꯏꯔꯕꯁꯨ ꯈꯪꯍꯟꯅꯕ ꯄꯥꯟꯗꯝꯗ ꯀꯝꯄꯤꯇꯤꯁꯟ ꯑꯁꯤ ꯄꯥꯡꯊꯣꯛꯄꯅꯤ꯫ ꯀꯝꯄꯤꯇꯤꯁꯟ ꯑꯁꯤꯒꯤ ꯃꯅꯨꯡꯗ ꯑꯀꯣꯏꯕꯒꯤ ꯐꯤꯕꯝꯒ ꯃꯔꯤ ꯂꯩꯅꯕ ꯋꯥꯈꯜꯂꯣꯟ ꯀꯌꯥ ꯑꯉꯥꯡꯁꯤꯡꯗ ꯈꯪꯍꯟꯅꯕ ꯄꯥꯟꯗꯝ ꯊꯝꯂꯤ꯫ ꯀꯝꯄꯤꯇꯤꯁꯟ ꯑꯁꯤꯅ ꯁꯔꯨꯛ ꯌꯥꯔꯤꯕ ꯑꯉꯥꯡꯁꯤꯡꯗ ꯃꯍꯧꯁꯥꯒꯤ ꯃꯔꯝꯗ ꯈꯔꯗꯤ ꯁꯣꯏꯗꯅ ꯈꯪꯍꯟꯕ ꯉꯝꯂꯒꯅꯤ ꯊꯥꯖꯩ ꯐꯣꯡꯗꯣꯛꯈꯤ꯫ We have invited the officials who are specialized in this to speak to the children, not only in words, but we want the children to pick up as a habit, as a living to protect the earth. What is good and bad, the side effects of all this plastic especially, which is the theme of the year. Give Blood, Save Life ꯍꯥꯏꯕ ꯄꯥꯟꯗꯝꯗ Mao Youth and Students Organisation Imphal, Mao Students Union ꯑꯃꯗꯤ ꯕ꯭ꯂꯗ ꯕꯦꯡꯛ ꯖꯦꯅꯤꯝꯁꯀ ꯈꯨꯠꯁꯝꯅꯗꯨꯅ ꯕ꯭ꯂꯗ ꯗꯣꯅꯦꯁꯟ ꯀꯦꯝꯞ ꯑꯃ ꯖꯦꯅꯤꯝꯁ ꯍꯣꯁꯄꯤꯇꯥꯜꯗ ꯉꯁꯤ ꯄꯥꯡꯊꯣꯛꯈ꯭ꯔꯦ꯫ ꯕ꯭ꯂꯗ ꯗꯣꯅꯦꯁꯟ ꯀꯦꯝꯞ ꯑꯗꯨꯗ ꯖꯦꯅꯤꯝꯁꯇ MBBS ꯇꯝꯂꯤꯕ ꯃꯍꯩꯔꯣꯏ ꯇꯔꯨꯛ ꯌꯥꯎꯅ ꯃꯤꯑꯣꯏ 25ꯅ ꯏ ꯄꯤꯈꯤ꯫ ꯏꯁꯤꯡ ꯆꯥꯎꯕ ꯑꯃꯗꯤ ꯏꯔꯥꯡ ꯑꯁꯤꯅ ꯃꯔꯝ ꯑꯣꯏꯔꯒ ꯃꯤ ꯌꯥꯝꯅ ꯏ ꯄꯤꯕ ꯉꯝꯗ꯭ꯔꯕꯁꯨ, ꯃꯈꯣꯏꯅ ꯑꯉꯝꯕ ꯈꯔ ꯈꯨꯟꯅꯥꯏꯒꯤꯗꯃꯛ ꯃꯇꯦꯡ ꯄꯥꯡꯕ ꯑꯣꯏꯅ ꯕ꯭ꯂꯗ ꯗꯣꯅꯦꯁꯟ ꯀꯦꯝꯞ ꯑꯁꯤ ꯁꯤꯟꯕꯅꯤ ꯍꯥꯏꯅ Mao Youth and Students Organisationꯒꯤ president ꯃꯨꯂꯦ ꯑꯔꯤꯅꯥꯅ ꯐꯣꯡꯗꯣꯔꯛꯂꯤ꯫ ꯁꯦ ꯑꯩꯈꯣꯏꯁꯦ ꯃꯤꯁꯨ ꯌꯥꯝꯗ꯭ꯔꯦ꯫ We are only 25, 26 people ꯉꯥꯛꯇꯪ ꯑꯣꯏꯌꯦ꯫ ꯑꯗꯨ ꯑꯣꯏꯔꯁꯨ ꯑꯩꯈꯣꯏꯅ ꯋꯥꯈꯜ ꯈꯔ ꯆꯥꯎꯅ ꯑꯩꯈꯣꯏꯒꯤ ꯁꯣꯁꯥꯏꯇꯤꯒꯤꯗꯃꯛ ꯈꯔ ꯌꯥꯕ ꯃꯈꯩ ꯄꯤꯒꯦ ꯍꯥꯏꯅ, ꯃꯇꯝꯅꯁꯨ ꯐꯠꯇ꯭ꯔꯦ, ꯏꯁꯤꯡꯁꯨ ꯆꯥꯎꯔꯦ, ꯑꯗꯣ ꯑꯩꯈꯣꯏ ꯃꯤ ꯌꯥꯝ ꯈꯣꯝꯖꯤꯟꯒꯦ ꯍꯥꯏꯅꯗꯤ ꯇꯧꯋꯦ, ꯑꯗꯨ ꯑꯣꯏꯔꯁꯨ ꯃꯇꯝꯅꯁꯨ ꯐꯠꯇꯕꯅꯤꯅ ꯑꯩꯈꯣꯏ ꯃꯤ 25, 26 ꯉꯥꯛꯇꯪ ꯁꯨꯔꯦ꯫ ꯑꯗꯨ ꯁꯨꯃꯥꯏꯅ ꯑꯩꯈꯣꯏꯅ ꯃꯆꯥ ꯑꯃ ꯇꯧꯕꯁꯦ꯫ ꯋꯥꯔꯜꯗ ꯏꯟꯚꯥꯏꯔꯟꯃꯦꯟꯠ ꯗꯦꯒ ꯃꯔꯤ ꯂꯩꯅꯅ ꯆꯍꯤ ꯈꯨꯗꯤꯡꯒꯤ ꯁꯥꯍꯤꯇ꯭ꯌ ꯊꯧꯄꯥꯡ ꯂꯨꯞ ꯁꯥꯊꯧ ꯂꯨꯞꯅ ꯄꯤꯕ ꯅꯤꯉꯣꯝꯕꯝ ꯐꯩꯔꯥꯕ ꯑꯦꯋꯥꯔꯗ 2025ꯒꯤ ꯑꯣꯏꯅ ꯁꯛꯅꯥꯏꯔꯕ ꯏꯟꯚꯥꯏꯔꯟꯃꯦꯟꯇꯦꯂꯤꯁ ꯗꯣꯛꯇꯔ ꯈꯥꯉꯦꯝꯕꯝ ꯁꯃꯨꯉꯧꯗ ꯄꯤꯔꯒꯅꯤ ꯍꯥꯏꯅ ꯂꯥꯎꯊꯣꯛꯈ꯭ꯔꯦ꯫ ꯑꯦꯋꯥꯔꯗ ꯑꯁꯤꯗ ꯁꯦꯜ ꯑꯣꯏꯅ ꯂꯨꯄꯥ 10,000, ꯁꯥꯏꯇꯦꯁꯟ ꯑꯃꯁꯨꯡ ꯁꯣꯜ ꯑꯃ ꯌꯥꯎꯔꯤ꯫ ꯑꯦꯋꯥꯔꯗ ꯑꯁꯤ ꯗꯣꯛꯇꯔ ꯁꯃꯨꯉꯧꯅ ꯉꯁꯤ ꯐꯥꯎꯕꯗ ꯏꯟꯚꯥꯏꯔꯟꯃꯦꯟꯠꯀ ꯃꯔꯤ ꯂꯩꯅꯕ ꯊꯕꯛꯁꯤꯡꯗ ꯀꯠꯊꯣꯛꯄꯒ ꯂꯣꯏꯅꯅ ꯂꯧꯔꯤꯕ ꯊꯧꯗꯥꯡꯕꯨ ꯁꯛꯈꯪꯕ ꯑꯃꯗꯤ ꯏꯀꯥꯏ ꯈꯨꯝꯅꯕ ꯎꯠꯄ ꯑꯣꯏꯅ ꯄꯤꯕꯅꯤ꯫ ꯃꯅꯥ ꯑꯁꯤ ꯖꯨꯟ 5ꯗ ꯃꯅꯤꯄꯨꯔ ꯄ꯭ꯔꯦꯁ ꯀ꯭ꯂꯕꯇ ꯄꯥꯡꯊꯣꯛꯀꯗꯕ ꯋꯥꯔꯜꯗ ꯏꯟꯚꯥꯏꯔꯟꯃꯦꯟꯠ ꯗꯦꯒꯤ ꯊꯧꯔꯝꯗ ꯂꯥꯟꯊꯣꯛꯀꯅꯤ ꯍꯥꯏꯔꯤ꯫ ꯃꯅꯤꯄꯨꯔꯤ ꯊꯤꯌꯦꯇꯔ ꯁꯦꯟꯇꯔ ꯑꯁꯥꯝꯅ ꯁꯤꯟꯗꯨꯅ ꯑꯔꯥꯝꯕꯝ ꯆꯟꯗ꯭ꯔꯃꯣꯍꯟꯒꯤ ꯚꯣꯏꯁ ꯑꯣꯐ the year ꯍꯥꯏꯕ ꯚꯤꯗꯤꯑꯣ ꯑꯦꯜꯕꯝ ꯑꯃ ꯉꯔꯥꯡ ꯔꯣꯡꯄꯨꯔ ꯁꯤꯜꯆꯔꯗ ꯂꯩꯕ ꯀꯩꯁꯥꯝ ꯂꯨꯍꯣꯡ ꯁꯪꯂꯦꯟꯗ ꯔꯤꯂꯤꯖ ꯇꯧꯈ꯭ꯔꯦ꯫ ꯏꯁꯩꯁꯤꯡ ꯑꯁꯤꯗ ꯆꯟꯗ꯭ꯔꯃꯣꯍꯟꯒ ꯂꯣꯏꯅꯅ ꯄꯨꯁꯄꯔꯥꯅꯤꯒꯤ ꯗꯨꯋꯦꯠ ꯏꯁꯩꯁꯨ ꯌꯥꯎꯔꯤ꯫ ꯑꯔꯥꯝꯕꯝ ꯆꯟꯗ꯭ꯔꯃꯣꯍꯟꯅ ꯏꯁꯩꯒꯤ ꯂꯝꯗ ꯀꯠꯊꯣꯛꯄ ꯀꯌꯥꯕꯨ ꯁꯛꯈꯪꯗꯨꯅ ꯃꯅꯤꯄꯨꯔꯤ ꯁꯥꯍꯤꯇ꯭ꯌ ꯄꯔꯤꯁꯗ ꯑꯁꯥꯝꯅ ꯁꯪꯒꯤꯠ ꯔꯠꯅ ꯑꯦꯋꯥꯔꯗ ꯄꯤꯗꯨꯅ ꯏꯀꯥꯏ ꯈꯨꯝꯅꯈ꯭ꯔꯕꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯣꯡ ꯂꯦꯞꯇꯅ ꯆꯨꯕꯗꯒꯤ ꯃꯅꯤꯄꯨꯔꯒꯤ ꯃꯐꯝ ꯀꯌꯥꯗ ꯏꯁꯤꯡ ꯏꯆꯥꯎꯒꯤ ꯑꯋꯥꯕ ꯃꯥꯌꯣꯛꯅꯔꯦ꯫ ꯈꯨꯔꯥꯏ, ꯍꯩꯀ꯭ꯔꯨꯃꯈꯣꯡ ꯑꯃꯗꯤ ꯍꯩꯉꯥꯡꯗ ꯏꯝꯐꯥꯜ ꯇꯨꯔꯦꯜ ꯀꯥꯏꯔꯦ, ꯃꯐꯝ ꯈꯔꯗ ꯏꯁꯤꯡ ꯄꯥꯊꯣꯛꯂꯦ, ꯌꯨꯝ ꯀꯩ ꯀꯌꯥ ꯑꯃꯥꯡ ꯑꯇꯥ ꯊꯣꯛꯂꯦ꯫ ꯅꯨꯡꯀꯥꯎ ꯑꯃꯗꯤ ꯅ꯭ꯌꯨ ꯀꯩꯐꯨꯟꯗꯥꯏ ꯑꯅꯤꯒꯤ ꯃꯔꯛꯇ ꯆꯤꯡ ꯅꯤꯡꯈꯥꯏꯔꯛꯄꯗꯒꯤ ꯏꯝꯐꯥꯜ ꯖꯤꯔꯤ ꯂꯝꯕꯤ ꯐꯥꯎꯅꯗ꯭ꯔꯦ꯫ ꯑꯃꯗꯤ ꯏꯁꯤꯡ ꯏꯆꯥꯎꯒꯤ ꯌꯦꯡꯂꯒ ꯃꯇꯝ ꯈꯔꯒꯤ ꯑꯣꯏꯅ ꯃꯤꯌꯥꯝꯒꯤ ꯈꯣꯡꯖꯪ ꯍꯟꯗꯣꯛꯂꯦ ꯍꯥꯏꯅ ꯀꯣꯀꯣꯃꯤꯅ ꯍꯥꯏꯈ꯭ꯔꯦ꯫ ꯉꯁꯤꯒꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫